ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯃꯌꯥꯝꯕꯨ ꯕꯤꯀꯥꯁ NBSꯅ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯉꯁꯤꯁꯨ ꯋꯥꯈꯜꯅ ꯁꯥꯒꯠꯆꯗꯨꯅ ꯏꯖꯕ ꯍꯣꯔꯔ ꯁ꯭ꯇꯣꯔꯤ ꯑꯃꯈꯛ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯗꯤ ꯁꯥꯌꯣ꯫ ꯋꯥꯔꯤ ꯑꯁꯤ ꯍꯤꯡꯂꯤꯕ ꯑꯃꯗꯤ ꯂꯩꯈꯤꯗ꯭ꯔꯕ ꯀꯅꯥꯒ ꯃꯔꯤ ꯂꯩꯅꯖꯗꯦ꯫ ꯄꯨꯝꯅꯃꯛ ꯋꯥꯈꯜꯅ ꯃꯄꯨꯡ ꯐꯥꯅ ꯁꯥꯒꯠꯆꯗꯨꯅ ꯏꯖꯕꯅꯤ꯫ ꯍꯧꯖꯤꯛ ꯋꯥꯔꯤ ꯑꯁꯤ ꯃꯌꯥꯝꯒꯤ ꯃꯐꯝꯗ ꯁꯤꯟꯅꯖꯔꯤ꯫ ꯁꯥꯌꯣ꯫ ꯅꯨꯃꯤꯗꯥꯡ ꯋꯥꯏꯔꯝꯒꯤ ꯃꯇꯝꯅꯤ꯫ ꯊꯥꯅꯤꯜ ꯄꯥꯠꯇꯒꯤ ꯉꯥ ꯐꯥꯔꯨꯔꯒ ꯃꯌꯨꯝ ꯃꯥꯏꯀꯩ ꯇꯝꯅ ꯇꯞꯂꯤ ꯇꯞꯂꯤ ꯀꯥꯔꯛꯄꯅꯤ꯫ ꯀꯣꯛꯆꯥꯎꯅ, "ꯃꯥꯃ, ꯄꯣꯏꯔꯩꯗꯤ ꯎꯗꯦꯅ, ꯉꯁꯤꯗꯤ ꯂꯥꯛꯇ꯭ꯔꯕ꯭ꯔꯣ?" ꯊꯥꯅꯤꯜꯅ, "ꯃꯥ ꯃꯁꯥ ꯉꯝꯗꯦ ꯍꯥꯏꯗꯨꯅ ꯍꯤꯞꯍꯧꯕꯅꯤꯅꯦ꯫ ꯑꯗꯣ ꯅꯪꯕꯨ ꯃꯐꯝꯁꯤꯗ ꯅꯪꯒꯤ ꯄꯥꯕꯨꯡ ꯉꯥꯏꯔꯤꯕ꯭ꯔꯣ?" ꯀꯣꯛꯆꯥꯎꯅ, "ꯃꯥꯃ, ꯂꯥꯡ ꯈꯔ ꯄꯥꯕꯨꯡꯅꯅꯦ ꯉꯔꯥꯡ ꯊꯥꯔꯝꯃꯤ ꯍꯥꯏ꯫ ꯃꯗꯨ ꯑꯃꯨꯛꯇ ꯀꯥꯏꯔꯨꯒꯦ ꯇꯧꯕꯅꯤ꯫" ꯋꯥꯍꯩꯗꯨ ꯇꯥꯕꯗ ꯈꯣꯡ ꯊꯥꯡꯒꯦ ꯇꯧꯔꯝꯕ ꯊꯥꯅꯤꯜꯗꯣ ꯃꯃꯥꯏ ꯑꯣꯟꯁꯤꯜꯂꯛꯇꯨꯅ ꯊꯥꯅꯤꯜꯅ, "ꯏꯕꯨꯡꯉꯣ, ꯍꯧꯖꯤꯛꯇꯤ ꯊꯦꯡꯉꯦꯅꯦ, ꯅꯨꯃꯤꯠꯁꯨ ꯇꯥꯒꯗꯧꯔꯦ꯫ ꯅꯪꯒꯤ ꯂꯥꯡꯗꯣ ꯅꯄꯥꯕꯨꯡꯒ ꯑꯣꯏꯅ ꯀꯥꯏꯃꯤꯟꯅꯔꯣꯗꯅ꯫" ꯀꯔꯤꯁꯨ ꯇꯧꯔꯣꯏ ꯍꯥꯏꯕꯒꯤ ꯃꯑꯣꯡꯗ ꯅꯣꯛꯐꯦꯠ ꯇꯧꯗꯨꯅ ꯈꯨꯝꯃꯛꯏ꯫ ꯀꯣꯛꯆꯥꯎꯅ, "ꯃꯥꯃ, ꯄꯥꯕꯨꯡꯗꯣ ꯉꯔꯥꯡ ꯁꯟꯒꯤ ꯁꯖꯤꯛ ꯐꯥꯟꯕ ꯆꯠꯄꯗ ꯃꯈꯣꯡꯗꯣ ꯊꯥꯡꯒꯣꯜꯅ ꯂꯦꯟꯁꯤꯜꯂꯛꯄꯗꯒꯤ ꯁꯣꯛꯈ꯭ꯔꯦ꯫ ꯑꯗꯨꯅ ꯑꯩꯅ ꯑꯣꯏꯅ ꯀꯥꯏꯔꯨꯔꯒꯦ ꯇꯧꯕꯅꯤ, ꯃꯥꯃ꯫" ꯊꯥꯅꯤꯜꯅ, "ꯏꯍꯦ, ꯐꯔꯦ, ꯐꯔꯦ, ꯆꯠꯂꯣ, ꯆꯠꯂꯣ꯫" ꯋꯥꯔꯤ ꯉꯥꯏꯍꯥꯛ ꯁꯥꯟꯅꯔꯕ ꯇꯨꯡꯗ ꯊꯥꯅꯤꯜꯁꯨ ꯆꯠꯈ꯭ꯔꯦ꯫ ꯀꯣꯛꯆꯥꯎꯁꯨ ꯍꯤ ꯍꯣꯟꯗꯨꯅ ꯂꯣꯛꯇꯥꯛ ꯃꯌꯥꯏꯗ ꯂꯩꯕ ꯀꯔꯥꯡ ꯆꯤꯡꯒꯤ ꯇꯣꯔꯕꯥꯟꯗ ꯃꯄꯥꯕꯨꯡꯅ ꯊꯥꯔꯝꯕ ꯂꯥꯡ ꯑꯗꯣ ꯀꯥꯏꯕ ꯆꯠꯈ꯭ꯔꯦ꯫ ꯑꯁꯣꯝꯗꯅ ꯊꯥꯅꯤꯜ ꯃꯌꯨꯝꯗꯅꯤ꯫ ꯊꯥꯅꯤꯜꯅ, "ꯇꯥꯔꯤꯕ꯭ꯔꯣ, ꯇꯝꯐꯥ? ꯅꯪ ꯑꯃꯨꯛꯇ ꯊꯣꯛꯂꯛꯎꯅꯦ꯫" ꯆꯥꯛꯈꯨꯝꯗ ꯂꯩꯔꯝꯕ ꯇꯝꯐꯥꯗꯨ ꯃꯄꯨꯔꯣꯏꯕꯒꯤ ꯈꯣꯟꯖꯦꯜ ꯇꯥꯕꯗ ꯃꯄꯥꯟꯗ ꯆꯦꯟꯊꯣꯔꯛꯏ꯫ ꯇꯝꯐꯥꯅ, "ꯂꯥꯛꯄꯤꯔꯕ꯭ꯔꯣ? ꯍꯩꯃꯥ, ꯉꯁꯤꯗꯤ ꯉꯥꯁꯦ ꯑꯣꯟꯊꯣꯛꯅ ꯌꯥꯝꯈ꯭ꯔꯦꯗ꯫ ꯈꯔ ꯑꯃꯗꯤ ꯌꯣꯛꯁꯤꯜꯂꯒ ꯊꯝꯂꯒꯦ, ꯍꯌꯦꯡ ꯃꯣꯏꯔꯥꯡ ꯀꯩꯊꯦꯜꯗ ꯌꯣꯟꯕ ꯅꯪꯅꯕ꯫" ꯊꯥꯅꯤꯜꯅ, "ꯍꯣꯏꯁꯦ, ꯄꯨꯁꯜꯂꯨ꯫ ꯑꯗꯨꯒꯅꯦ, ꯑꯩꯒꯤ ꯍꯣꯡꯗꯣꯛꯅꯕ ꯈꯨꯗꯩ ꯑꯃ ꯄꯨꯊꯣꯔꯛꯎ꯫" ꯇꯝꯐꯥꯁꯨ ꯍꯣꯏ ꯍꯥꯏꯗꯨꯅ ꯉꯥꯁꯤꯡꯗꯨ ꯄꯨꯁꯟꯗꯨꯅ ꯆꯪꯈ꯭ꯔꯦ꯫ ꯄꯨꯔꯛꯂꯤꯕ ꯉꯥ ꯑꯗꯨ ꯈꯔ ꯑꯃꯗꯤ ꯌꯣꯛꯁꯤꯟꯈ꯭ꯔꯦ꯫ ꯑꯗꯨꯒ ꯈꯔ ꯑꯃꯅ ꯊꯥꯎꯗ ꯇꯥꯎꯔꯒ ꯆꯥꯅꯕꯒꯤꯗꯃꯛꯇ ꯃꯆꯥꯅꯤꯄꯥ ꯄꯣꯏꯔꯩꯅ ꯉꯥ ꯑꯗꯨ ꯁꯦꯝꯃꯤꯉꯩ ꯇꯥꯟꯖꯥꯗꯅꯤ꯫ ꯈꯥꯕꯅ, "ꯄꯣꯏꯔꯩ! ꯄꯣꯏꯔꯩ, ꯇꯥꯕ꯭ꯔꯣ?" ꯃꯄꯥꯜꯗ ꯀꯟꯅ ꯀꯧꯕꯗꯨꯗ ꯄꯣꯏꯔꯩ ꯑꯃꯗꯤ ꯏꯃꯨꯡꯗꯒꯤ ꯃꯤ ꯄꯨꯝꯅꯃꯛ ꯃꯄꯥꯜꯗ ꯊꯣꯔꯛꯂꯤ꯫ ꯃꯐꯤ ꯃꯔꯣꯜ ꯏꯆꯣꯠ ꯆꯣꯠꯅ ꯈꯥꯕꯗꯨ ꯏꯄꯥ ꯄꯥꯈꯠꯅ ꯂꯦꯞꯇꯨꯅ ꯂꯩꯔꯝꯃꯤ꯫ ꯃꯇꯧꯗꯨ ꯎꯕꯗ ꯄꯣꯏꯔꯩꯁꯨ ꯃꯅꯥꯛꯇ ꯆꯪꯁꯤꯟꯗꯨꯅ ꯄꯣꯏꯔꯩꯅ, "ꯀꯩꯗꯧꯔꯒꯦ ꯈꯥꯕ?" ꯄꯥꯈꯠꯅ ꯍꯪꯉꯤ꯫ ꯈꯥꯕꯅ, "ꯀꯣꯛꯆꯥꯎꯗꯣ!" ꯃꯈꯥ ꯇꯥꯕ ꯉꯝꯗ꯭ꯔꯦ ꯈꯥꯕ, ꯃꯃꯤꯠꯇꯒꯤ ꯃꯄꯤ ꯁꯤꯟꯊꯔꯛꯏ꯫ ꯃꯇꯧꯗꯨꯗ ꯄꯣꯏꯔꯩꯒꯤ ꯃꯄꯥ ꯊꯥꯅꯤꯜꯅ, "ꯀꯣꯛꯆꯥꯎꯗꯣ ꯉꯁꯥꯏ ꯂꯥꯡ ꯀꯥꯏꯕ ꯆꯠꯈꯤꯕꯗꯥꯏꯅꯦ?" ꯀꯞꯅ ꯀꯞꯅ ꯈꯨꯝꯃꯛꯏ ꯈꯥꯕꯅ, "ꯃꯥꯃ, ꯂꯥꯡ ꯀꯥꯏꯕ ꯆꯠꯈꯤꯕꯗꯣ ꯍꯜꯂꯛꯇ꯭ꯔꯦ ꯍꯥꯏꯗꯨꯅ ꯊꯤꯔꯨꯕꯗ ꯍꯤꯗ ꯀꯣꯛꯆꯥꯎꯒꯤ ꯊꯋꯥꯏ ꯌꯥꯎꯗ꯭ꯔꯕ ꯍꯛꯆꯥꯡ ꯑꯣꯏꯅ ꯂꯩꯔꯝꯂꯦ ꯃꯥꯃ꯫ ꯈꯪꯍꯧꯗꯦ ꯄꯣꯏꯔꯩ, ꯀꯣꯛꯆꯥꯎꯒꯤ ꯃꯌꯨꯝ ꯌꯧꯅꯕ ꯆꯦꯟꯈ꯭ꯔꯦ꯫" ꯈꯥꯕ ꯑꯃꯗꯤ ꯊꯥꯅꯤꯜꯁꯨ ꯄꯣꯏꯔꯩꯒꯤ ꯃꯇꯨꯡ ꯏꯟꯅꯗꯨꯅ ꯂꯥꯛꯏ꯫ ꯃꯤꯅ ꯄꯨꯡꯅꯤꯟ ꯅꯤꯜꯂꯤ ꯀꯣꯛꯆꯥꯎ ꯈꯣꯏꯒꯤ ꯌꯨꯝꯗꯣ꯫ ꯀꯣꯛꯆꯥꯎꯒꯤ ꯃꯃꯥ ꯂꯦꯝꯕꯤ ꯑꯃꯗꯤ ꯃꯄꯥ ꯆꯥꯎꯕ ꯅꯤꯡꯉꯝꯗꯕ ꯑꯃꯒ ꯂꯣꯏꯅꯅ ꯀꯞꯂꯤ꯫ ꯄꯣꯏꯔꯩꯁꯨ ꯃꯇꯥꯎ ꯀꯣꯛꯆꯥꯎꯒꯤ ꯑꯣꯏꯔꯝꯂꯤꯕ ꯐꯤꯕꯝ ꯑꯗꯨ ꯎꯕꯗ ꯇꯨ ꯁꯨꯡꯈꯤ꯫ ꯂꯦꯞꯈꯤꯕꯗꯒꯤ ꯃꯁꯤ ꯐꯥꯎꯕ ꯂꯦꯡꯈꯤꯗ꯭ꯔꯤ꯫ ꯃꯁꯥ ꯄꯨꯝꯅꯃꯛ ꯏ ꯊꯥꯡꯗꯕꯒꯤ ꯉꯧꯔꯣꯛ ꯉꯧꯔꯤꯕꯗꯨꯒꯤ ꯃꯊꯛꯇ ꯃꯈꯣꯡꯗꯨꯅ ꯉꯥꯒꯤ ꯃꯁꯥ ꯄꯥꯟꯕꯒꯨꯝꯅ ꯃꯔꯥꯡ ꯃꯔꯥꯡ ꯂꯥꯡꯏ꯫ ꯃꯃꯥꯏꯗꯨꯁꯨ ꯏꯁꯪ ꯁꯪꯏ꯫ ꯅꯥꯄꯤꯁꯨ ꯅꯠꯇꯦ, ꯂꯩꯈꯣꯝꯒꯤ ꯃꯆꯨꯁꯨ ꯅꯠꯇꯦ꯫ ꯃꯌꯥꯁꯨ ꯂꯥꯎꯅ ꯀꯥꯊꯣꯛꯏ꯫ ꯅꯥꯀꯜꯗꯅ ꯑꯃꯥꯏꯕ ꯃꯅꯤ ꯁꯤꯔꯤꯕꯗꯨꯒꯤ ꯁꯑꯣꯡ ꯁꯕꯥꯟꯗꯨ ꯌꯦꯡꯗꯨꯅ ꯃꯕꯨꯛꯇ ꯅꯝꯗꯨꯅ ꯃꯆꯤꯜꯗ ꯂꯥꯏꯁꯣꯟ ꯂꯤꯁꯣꯟ ꯀꯌꯥ ꯑꯃꯁꯨ ꯁꯣꯜꯂꯤ꯫ ꯑꯣꯏꯔꯝꯂꯤꯕ ꯐꯤꯕꯝ ꯑꯗꯨ ꯎꯕꯗ ꯉꯛꯇꯕ ꯃꯤꯄꯥꯏꯗꯕ ꯃꯤꯁꯛ ꯑꯃꯠꯇ ꯌꯥꯎꯔꯝꯗꯦ꯫ ꯄꯨꯝꯅꯃꯛ ꯀꯤꯅꯔꯤ, ꯉꯛꯅꯔꯤ꯫ ꯊꯦꯡꯂꯕꯁꯨ ꯊꯦꯡꯅ ꯄꯣꯠꯂꯣꯏꯗꯨꯅ ꯃꯊꯧ ꯃꯉꯝꯗꯤ ꯂꯣꯏꯁꯤꯟꯈ꯭ꯔꯦ꯫ ꯊꯥꯅꯤꯜ ꯑꯃꯗꯤ ꯄꯣꯏꯔꯩ ꯃꯄꯥ ꯃꯆꯥ ꯑꯅꯤꯗꯣ ꯃꯌꯨꯝ ꯌꯧꯔꯛꯄꯗ ꯑꯍꯤꯡ ꯅꯣꯡꯌꯥꯏ ꯑꯣꯏꯔꯤ꯫ ꯇꯝꯐꯥꯅ ꯃꯩ ꯑꯣꯛꯊꯣꯛꯄꯤꯗꯨꯅ ꯃꯐꯤ ꯃꯔꯣꯜ ꯍꯣꯡꯗꯣꯛꯇꯨꯅ ꯄꯣꯊꯥꯅꯈ꯭ꯔꯦ ꯃꯄꯥ ꯃꯆꯥ ꯑꯅꯤꯗꯣ꯫ ꯏꯄꯥꯛꯇꯅꯤ ꯍꯤ ꯃꯊꯛ ꯑꯗꯨꯗ ꯅꯧ ꯑꯃ ꯄꯥꯏꯗꯅ ꯂꯝꯕꯤ ꯀꯞꯉꯥꯎꯅꯔꯤ ꯄꯣꯏꯔꯩꯗꯨ꯫ ꯑꯇꯤꯌꯥꯁꯨ ꯃꯥꯏꯀꯩ ꯈꯨꯗꯤꯡꯃꯛꯇ ꯅꯣꯡꯒꯤ ꯃꯄꯩꯗꯅ ꯄꯨꯡꯀꯣꯏ ꯀꯣꯏꯁꯤꯟꯈ꯭ꯔꯦ꯫ ꯌꯦꯡꯂꯨꯕ ꯈꯨꯗꯤꯡꯗ ꯄꯟꯊꯨꯡꯐꯝ ꯑꯃꯠꯇ ꯎꯗꯦ, ꯄꯟꯊꯨꯡꯐꯝ ꯑꯃꯠꯇ ꯂꯩꯇꯦ꯫ ꯅꯨꯡꯇꯤꯒꯤ ꯎꯔꯤꯕ ꯊꯥꯡꯒ ꯑꯃꯗꯤ ꯀꯔꯥꯡꯒꯤ ꯆꯤꯡꯃꯥꯏꯁꯨ ꯎꯒꯦ ꯐꯪꯈꯤꯗ꯭ꯔꯦ꯫ ꯄꯣꯏꯔꯩ ꯃꯁꯥ ꯄꯨꯝꯕ ꯍꯨꯃꯥꯡꯅ ꯄꯨꯡꯆꯣꯠ ꯆꯣꯠꯂꯤ꯫ ꯃꯄꯨꯛꯅꯤꯡꯗꯁꯨ ꯃꯊꯃꯣꯏꯗꯁꯨ ꯑꯁꯨꯝꯅ ꯈꯟꯖꯩ, "ꯀꯔꯤꯅꯣ ꯑꯩꯅ ꯉꯁꯤ ꯎꯔꯤꯕꯁꯤꯡꯁꯤꯕꯨ? ꯃꯁꯤꯕꯨ ꯊꯥꯡꯒ ꯆꯤꯡ ꯀꯔꯥꯡ ꯆꯤꯡꯂꯥ?" ꯑꯁꯨꯝꯅ ꯋꯥꯈꯜ ꯈꯜꯂꯤꯉꯩ ꯁꯩꯔꯛꯁꯤꯗ ꯈꯪꯍꯧꯗꯅ ꯏꯔꯩ ꯑꯃꯅ ꯏꯁꯤꯡ ꯏꯄꯣꯝꯒ ꯂꯣꯏꯅꯗꯨꯅ ꯍꯨꯝꯂꯛꯄꯗ ꯄꯣꯏꯔꯩ ꯍꯤꯗꯨꯗꯒꯤ ꯏꯁꯤꯡ ꯏꯃꯥꯏꯗ ꯇꯥꯁꯤꯜꯂꯤ꯫ ꯉꯥꯏꯍꯥꯛ ꯀꯪꯉꯥꯎꯅꯔꯕ ꯇꯨꯡꯗ ꯃꯃꯤꯠ ꯄꯥꯡꯊꯣꯔꯛꯏ꯫ ꯎꯔꯦ, ꯏꯔꯣꯜꯅꯨꯡꯗ ꯃꯥꯒꯤ ꯃꯇꯥꯎ ꯀꯣꯛꯆꯥꯎꯅ ꯃꯥꯕꯨ ꯈꯨꯂꯥꯝ ꯇꯣꯏꯅ ꯈꯨꯠ ꯈꯠꯇꯨꯅ ꯀꯧꯔꯤꯕꯗꯨ꯫ "ꯄꯣꯏꯔꯩ, ꯄꯣꯏꯔꯩ!" ꯃꯕꯣꯛ ꯃꯨꯈꯤꯅ ꯀꯧꯕꯗꯨꯗ ꯄꯣꯏꯔꯩ ꯃꯤꯀꯞ ꯈꯪꯊꯣꯛ ꯊꯣꯛꯂꯛꯏ꯫ ꯃꯨꯈꯤꯅ, "ꯏꯁꯨꯕꯨ ꯀꯩꯗꯧꯔꯒꯦꯅꯦ? ꯍꯥ? ꯍꯨꯃꯥꯡ ꯃꯌꯥꯝꯁꯤꯗꯤ꯫ ꯍꯧꯒꯠꯂꯨ, ꯍꯧꯒꯠꯂꯨ꯫" ꯄꯣꯏꯔꯩꯅ, "ꯑꯕꯣꯛ, ꯑꯁ, ꯃꯪ ꯌꯥꯝ ꯅꯨꯡꯉꯥꯏꯔꯝꯗꯦ꯫ ꯏꯇꯥꯎ ꯀꯣꯛꯆꯥꯎꯗꯨ ꯎꯔꯝꯃꯤ꯫" ꯃꯨꯈꯤꯅ, "ꯏꯍꯦ, ꯃꯀꯨ ꯃꯪꯅꯤꯅꯦ, ꯃꯀꯨ ꯃꯪ꯫" ꯃꯁꯨꯕꯨ ꯏꯪꯅ ꯇꯞꯅ ꯊꯦꯝꯖꯤꯟꯕꯤꯔꯤ꯫ ꯄꯣꯏꯔꯩ ꯂꯣꯛꯇꯥꯛ ꯏꯌꯥꯏꯗ ꯂꯥꯡ ꯀꯥꯏꯕ ꯆꯠꯈꯤꯕ ꯃꯄꯥꯕꯨꯡꯒꯤ ꯆꯥꯛ ꯊꯤꯜꯂꯨꯅꯕ ꯊꯣꯛꯂꯛꯏ꯫ ꯂꯝꯕꯤꯗꯅꯤ ꯃꯄꯥꯒꯤ ꯆꯥꯛꯌꯣꯝꯗꯣ ꯃꯈꯨꯠꯇ ꯆꯦꯠꯅ ꯄꯥꯏꯗꯨꯅ ꯃꯪꯗ ꯎꯈꯤꯕ ꯃꯇꯥꯎ ꯀꯣꯛꯆꯥꯎꯒꯤ ꯁꯛꯇꯝꯕꯨ ꯅꯤꯡꯁꯤꯡꯂꯛꯏ꯫ ꯁꯣꯝꯗꯅ ꯅꯨꯡꯇꯤꯒꯤ ꯄꯣꯏꯔꯩꯅ ꯂꯥꯛꯄꯗ ꯇꯥꯟꯖꯥ ꯆꯥꯅꯅ ꯊꯦꯡꯅꯅꯕ ꯍꯥꯏꯗꯅ ꯃꯇꯥꯔꯣꯏꯁꯤꯡꯒ ꯂꯣꯏꯅꯗꯨꯅ ꯂꯥꯡꯂꯦꯟ ꯂꯣꯛꯇꯥꯛ ꯃꯄꯥꯟꯒꯤ ꯒꯨꯜꯃꯣꯍꯣꯔ ꯄꯥꯝꯕꯤ ꯃꯈꯣꯡ ꯑꯗꯨꯗ ꯂꯦꯞꯂꯤ꯫ ꯃꯇꯥꯁꯤꯡꯒꯤ ꯃꯔꯛꯇꯒꯤ ꯑꯃꯅ, "ꯀꯣꯂꯣꯏ ꯃꯤꯡꯂꯦꯟꯅ ꯄꯣꯏꯔꯩ ꯀꯧꯕ ꯏꯇꯥ ꯂꯥꯡꯂꯦꯟꯒꯤ ꯃꯥꯟꯖ ꯃꯍꯥꯛꯇꯨꯕꯨ ꯈꯣꯡꯗꯣꯏꯔꯛꯇ꯭ꯔꯤꯕ ꯃꯥꯜꯂꯦꯅꯦ꯫" ꯂꯩꯔꯤꯕ ꯂꯩꯁꯥꯕꯤ ꯃꯌꯥꯝꯗꯣ ꯈꯣꯟꯖꯦꯜ ꯍꯧꯅ ꯋꯥ ꯋꯥ ꯅꯣꯛꯏ꯫ ꯅꯣꯛꯅ ꯅꯣꯛꯅ ꯑꯃꯅ ꯑꯃꯨꯛ ꯍꯥꯏꯔꯛꯏ, "ꯃꯥꯟꯖ ꯃꯥꯕꯨ ꯉꯥꯏꯕꯗ ꯄꯟꯊꯧꯒꯤ ꯁꯪꯒꯥꯏꯗ ꯂꯩꯍꯧꯕꯤ ꯄꯂꯦꯝꯅ ꯑꯌꯨꯛ ꯑꯉꯟꯕꯗ ꯃꯥꯡꯈꯤꯕꯒꯤ ꯇꯂꯥ ꯄꯥꯃꯦꯜꯒꯤ ꯃꯁꯥꯅ ꯌꯩꯊꯕ ꯇꯥꯔꯦ ꯃꯤꯇꯥ꯫" ꯂꯥꯡꯂꯦꯟꯁꯨ ꯅꯣꯛꯇꯨꯅ ꯍꯥꯏꯔꯛꯏ, "ꯆꯩ ꯆꯥꯔꯕꯁꯨ ꯃꯥꯕꯨ ꯎꯔꯕꯗꯤ ꯌꯥꯖꯔꯦ꯫" ꯁꯅꯥꯔꯩꯅ, "ꯄꯣꯏꯔꯩ ꯍꯥꯏꯔꯤꯕ ꯄꯥꯈꯪꯁꯦ ꯊꯃꯣꯏ ꯄꯥꯟꯗꯕꯒꯨꯝ ꯇꯧꯏ꯫ ꯏꯇꯥ ꯂꯥꯡꯂꯦꯟꯅ ꯃꯥꯕꯨ ꯅꯨꯡꯁꯤ ꯄꯥꯝꯃꯤ ꯈꯪꯅ ꯈꯪꯅ ꯋꯥꯍꯩ ꯑꯃꯠꯇꯕꯨ ꯍꯥꯏꯗꯦ꯫" ꯆꯅꯨꯅ, "ꯊꯃꯣꯏꯒꯤ ꯋꯥꯔꯤꯒ ꯇꯣꯛꯑꯣ꯫ ꯇꯨ, ꯑꯥꯗ ꯂꯥꯛꯏꯁꯦ ꯄꯣꯏꯔꯩ ꯅꯠꯇ꯭ꯔꯣ?" ꯂꯩꯔꯝꯂꯤꯕ ꯂꯩꯁꯥꯕꯤ ꯄꯨꯂꯞ ꯑꯗꯨ ꯄꯣꯏꯔꯩ ꯂꯥꯛꯂꯤꯕ ꯃꯥꯏꯀꯩ ꯑꯗꯣꯝꯗ ꯌꯦꯡꯉꯛꯏ꯫ ꯃꯁꯛꯁꯨ ꯑꯋꯥꯠꯄ ꯑꯃꯠꯇ ꯌꯥꯎꯗꯈꯩ ꯐꯖꯕ꯫ ꯁꯑꯣꯡ ꯁꯥꯗꯥꯗ ꯌꯦꯡꯂꯕꯁꯨ ꯃꯣꯏꯔꯥꯡ ꯄꯥꯈꯪꯅꯤ꯫ ꯊꯥꯏꯅꯒꯤ ꯃꯣꯏꯔꯥꯡꯒꯤ ꯈꯝꯕꯗꯨ ꯑꯁꯨꯝꯅꯕꯨ ꯐꯖꯔꯝꯒꯗ꯭ꯔꯥ ꯍꯥꯏꯗꯅ ꯃꯆꯤꯜꯗꯁꯨ ꯁꯣꯟꯅꯩ ꯂꯩꯁꯥꯕꯤꯁꯤꯡꯗꯨ꯫ ꯁꯅꯥꯔꯩꯅ, "ꯇꯥ ꯄꯣꯏꯔꯩꯁꯦ ꯐꯗꯤ ꯐꯖꯕ ꯖꯥꯠꯅꯤꯀꯣ꯫ ꯏꯇꯥ ꯂꯥꯡꯂꯦꯟꯅ ꯉꯥꯎꯖꯔꯝꯗ꯭ꯔꯕꯗꯤ ꯅꯍꯥꯟꯅ ꯑꯩꯒ ꯅꯨꯡꯁꯤꯅꯔꯝꯂꯒꯗꯕꯅꯤ꯫" ꯇꯈꯦꯠꯂꯩꯅ, "ꯇꯥ ꯄꯣꯏꯔꯩꯗꯤ ꯀꯨꯆꯨ ꯍꯥꯏꯔꯦ ꯉꯧꯏ, ꯃꯁꯛ ꯍꯥꯏꯔꯦ ꯐꯖꯩ꯫ ꯏꯕꯦꯝꯃ, ꯅꯪꯅ ꯊꯤꯔꯤꯗꯨꯒ ꯑꯣꯏꯔꯔꯣꯏ꯫ ꯑꯩꯈꯣꯏꯒꯤ ꯁꯛ ꯐꯖꯕꯤ ꯂꯥꯡꯂꯦꯟꯒꯤ ꯑꯗꯨꯝ ꯑꯣꯏꯗꯣꯏꯅꯤ꯫" ꯂꯩꯁꯥꯕꯤꯁꯤꯡ ꯑꯗꯨ ꯄꯨꯂꯞ ꯅꯣꯛꯂꯤ꯫ ꯑꯁꯨꯝ ꯂꯥꯛꯄꯅ ꯄꯣꯏꯔꯩꯁꯨ ꯃꯈꯣꯏꯒꯤ ꯃꯅꯥꯛ ꯌꯧꯁꯤꯜꯂꯛꯂꯤ꯫ ꯁꯅꯥꯔꯩꯅ, "ꯇꯥ ꯄꯣꯏꯔꯩ, ꯈꯨꯔꯥꯒꯤ ꯆꯥꯛ ꯊꯤꯟꯕ ꯆꯠꯂꯤꯔꯣ?" ꯄꯣꯏꯔꯩ ꯊꯥꯡꯂꯝꯕ ꯈꯣꯡꯊꯥꯡꯗꯣ ꯈꯔ ꯇꯞꯊꯅ ꯊꯥꯡꯗꯨꯅ ꯈꯨꯝꯃꯛꯏ, "ꯄꯥꯕꯨꯡꯒꯤ ꯆꯥꯛ ꯊꯤꯜꯂꯨꯗꯣꯏꯅꯤ꯫ ꯑꯗꯨ ꯅꯣꯏꯕꯨ ꯀꯩꯗꯧꯔꯝꯂꯤꯅꯣ?" ꯋꯥꯍꯩ ꯑꯁꯤ ꯍꯥꯏꯅ ꯍꯥꯏꯅ ꯂꯥꯡꯂꯦꯟꯒꯤ ꯃꯥꯏꯀꯩꯗ ꯍꯥꯏꯐꯦꯠ ꯌꯦꯡꯉꯤ ꯄꯣꯏꯔꯩꯁꯨ꯫ ꯂꯥꯡꯂꯦꯟꯁꯨ ꯅꯣꯛꯐꯦꯠ ꯇꯧꯗꯨꯅ ꯑꯗꯨꯃꯛ ꯂꯩ꯫ ꯃꯇꯧ ꯑꯅꯤꯗꯨ ꯎꯕꯗ ꯂꯩꯁꯥꯕꯤ ꯃꯌꯥꯝ ꯑꯗꯨ ꯄꯨꯂꯞꯅ ꯂꯥꯎꯁꯤꯜꯂꯛꯏ, "ꯐꯣꯡꯗꯣꯛꯇꯅ ꯁꯨꯝ ꯂꯩꯔꯕꯗꯤ ꯃꯤꯅ ꯍꯥꯟꯖꯈꯤꯁꯅꯤ, ꯇꯥ ꯄꯣꯏꯔꯩ꯫" ꯏꯀꯥꯏꯕ ꯈꯥꯡꯅ ꯈꯥꯡꯅ ꯅꯣꯛꯐꯦꯠ ꯇꯧꯗꯨꯅ ꯄꯣꯏꯔꯩꯅ, "ꯄꯥꯕꯨꯡ ꯉꯥꯏꯔꯝꯃꯅꯤꯌꯦ, ꯆꯠꯂꯨꯈꯤꯒꯦꯀꯣ꯫" ꯂꯥꯡꯂꯦꯟꯅ, "ꯉꯁꯤꯗꯤ ꯎꯕ ꯐꯪꯉꯦ꯫ ꯆꯥꯛꯀꯁꯦ ꯃꯌꯥꯝ ꯆꯥꯁꯤꯟꯕ ꯌꯥꯗꯧ ꯃꯥꯜꯂꯤ꯫" ꯂꯥꯡꯂꯦꯟꯒꯤ ꯃꯇꯧꯗꯨ ꯎꯕꯗ ꯃꯇꯥꯁꯤꯡꯗꯣ ꯅꯣꯛꯊꯣꯔꯛꯏ꯫ ꯆꯅꯨꯅ, "ꯈꯣꯡꯗꯣꯏꯔꯁꯦ ꯂꯥꯡꯂꯦꯟꯒꯤ ꯃꯥꯟꯖ ꯎꯔꯦ꯫" ꯂꯩꯁꯥꯕꯤ ꯃꯌꯥꯝꯗꯣ ꯋꯥ ꯋꯥ ꯅꯣꯛꯇꯨꯅ ꯃꯌꯨꯝ ꯃꯥꯏꯀꯩꯗ ꯍꯟꯅꯈ꯭ꯔꯦ꯫ ꯄꯣꯏꯔꯩꯁꯨ ꯍꯤ ꯍꯣꯟꯗꯨꯅ ꯁꯨꯝ ꯂꯥꯛꯄꯗ ꯐꯨꯝꯊꯤꯗ ꯁꯪ ꯁꯥꯗꯨꯅ ꯂꯩꯕ ꯑꯉꯥꯡ ꯈꯔ ꯐꯨꯝꯊꯤ ꯃꯄꯥꯜꯗ ꯏꯔꯣꯏꯗꯨꯅ ꯁꯥꯟꯅꯔꯤ꯫ ꯃꯃꯥꯅ ꯆꯩ ꯑꯃ ꯄꯥꯏꯗꯨꯅ ꯃꯆꯥꯁꯤꯡ ꯑꯗꯨ ꯀꯥꯔꯛꯅꯕ ꯍꯥꯏꯗꯨꯅ ꯀꯧꯈꯠꯂꯤ꯫ ꯑꯉꯥꯡꯁꯤꯡꯅ ꯏꯔꯣꯏꯔꯤꯕ ꯃꯐꯝ ꯑꯗꯨꯒ ꯃꯄꯥꯅ ꯂꯥꯡ ꯀꯥꯏꯔꯤꯕ ꯃꯐꯝ ꯑꯗꯨꯒ ꯏꯔꯥꯞ ꯂꯥꯞꯅꯗ꯭ꯔꯕꯅꯤ꯫ ꯃꯆꯥꯅꯤꯄꯥ ꯂꯥꯛꯄ ꯎꯕꯗ ꯊꯥꯅꯤꯜꯅ, "ꯄꯣꯏꯔꯩ, ꯑꯁꯣꯝꯗ, ꯑꯁꯣꯝꯗ ꯍꯣꯟꯁꯤꯜꯂꯛꯎ꯫" ꯊꯔꯣ ꯃꯌꯥꯝꯁꯦ ꯑꯃꯨꯛ ꯅꯟꯊꯦꯛꯈꯤꯅꯤ ꯅꯪꯒꯤ ꯍꯤꯗꯨꯅ꯫" ꯄꯣꯏꯔꯩꯅ, "ꯄꯥꯕꯨꯡ, ꯈꯨꯔꯥ ꯇꯣꯃꯥꯜꯒꯤ ꯃꯄꯥ ꯅꯠꯇ꯭ꯔꯣ ꯊꯔꯣ ꯍꯧꯔꯤꯕ ꯃꯐꯝꯁꯦ?" ꯊꯥꯅꯤꯜꯒ ꯂꯥꯡ ꯀꯥꯏꯃꯤꯟꯅꯔꯤꯕ ꯇꯣꯃꯥꯜꯁꯨ ꯍꯥꯏꯐꯦꯠ ꯅꯣꯟꯈꯠꯂꯛꯇꯨꯅ ꯈꯨꯝꯃꯛꯏ꯫ ꯇꯣꯃꯥꯜꯅ, "ꯏꯕꯨꯡꯉꯣ ꯄꯣꯏꯔꯩ, ꯅꯪꯒꯤ ꯈꯨꯔꯥꯗꯤ ꯆꯩꯅꯥ ꯀꯌꯥ ꯑꯃ ꯄꯤꯔꯕꯁꯨ ꯈꯥꯡꯕ ꯉꯝꯒꯅꯤ꯫ ꯑꯗꯨꯕꯨ ꯊꯔꯣꯁꯤꯡ ꯑꯗꯨꯕꯨ ꯅꯪꯒꯤ ꯍꯤꯗꯨꯅ ꯇꯛꯈꯥꯏꯈꯤꯕꯒꯤ ꯆꯩꯅꯥꯗꯨꯗꯤ ꯈꯥꯡꯕ ꯉꯝꯃꯣꯏꯀꯣ꯫" ꯋꯥꯍꯩꯗꯨ ꯇꯥꯕꯗ ꯂꯥꯡ ꯀꯥꯏꯔꯤꯕ ꯃꯌꯥꯝ ꯑꯗꯨ ꯊꯋꯥꯏ ꯇꯥꯅ ꯅꯣꯛꯂꯤ꯫ ꯅꯣꯛ ꯅꯣꯛꯇꯅ ꯈꯨꯝꯃꯛꯏ ꯄꯣꯏꯔꯩꯁꯨ, "ꯍꯣ, ꯈꯨꯔꯥꯒꯤ꯫" ꯃꯈꯥ ꯇꯥꯕ ꯅꯪꯗꯦ꯫ ꯐꯨꯝꯊꯤꯒꯤ ꯁꯪꯗ ꯂꯩꯍꯧꯕ ꯃꯧ ꯑꯗꯨ ꯀꯟꯅ ꯂꯥꯎꯔꯛꯏ꯫ ꯂꯩꯔꯤꯕ ꯃꯤ ꯄꯨꯝꯅꯃꯛ ꯃꯥꯏꯀꯩ ꯑꯗꯣꯝꯗ ꯌꯦꯡꯏ꯫ ꯂꯥꯡ ꯀꯥꯏꯔꯝꯕ ꯃꯌꯥꯝꯗꯨ ꯐꯨꯝꯊꯤꯒꯤ ꯁꯪ ꯑꯗꯣꯝꯗ ꯍꯤ ꯍꯣꯟꯗꯨꯅ ꯂꯥꯛꯂꯤ꯫ ꯄꯣꯏꯔꯩꯅ ꯃꯃꯥꯡ ꯊꯥꯡꯗꯨꯅ ꯆꯠꯂꯤ꯫ ꯑꯉꯥꯡ ꯑꯍꯨꯝ ꯑꯗꯨꯅ ꯅꯥꯀꯜꯗ ꯂꯦꯞꯇꯨꯅ ꯀꯞꯂꯤ꯫ ꯑꯗꯨꯒ ꯑꯃꯗꯤ ꯃꯃꯥꯒꯤ ꯇꯝꯄꯥꯛꯇ ꯊꯋꯥꯏ ꯌꯥꯎꯗ꯭ꯔꯕ ꯍꯛꯆꯥꯡ ꯑꯃ ꯑꯣꯏꯅ ꯄꯝꯗꯨꯅ ꯂꯩꯔꯝꯂꯤ꯫ ꯃꯇꯧ ꯑꯁꯤꯗ ꯀꯔꯝ ꯊꯣꯛꯈꯤꯕꯅꯣ ꯍꯪꯂꯔꯣꯏ꯫ ꯑꯗꯨꯕꯨ ꯄꯣꯏꯔꯩꯒꯤ ꯃꯁꯥꯗꯤ ꯑꯁꯨꯛꯀꯤ ꯃꯇꯤꯛ ꯑꯀꯤꯕ ꯑꯃꯗꯤ ꯄꯥꯈꯠꯄ ꯐꯥꯎꯔꯝꯃꯤ꯫ ꯃꯔꯝꯗꯤ ꯁꯤꯔꯝꯂꯤꯕ ꯑꯉꯥꯡ ꯑꯗꯣ ꯀꯣꯛꯆꯥꯎꯅ ꯁꯤꯈꯤꯕ ꯑꯗꯨꯒꯨꯝ ꯆꯞ ꯃꯥꯟꯅꯔꯝꯃꯤ꯫ ꯃꯃꯥꯗꯨꯅ ꯀꯞ ꯀꯞꯇꯅ ꯋꯥꯔꯤ ꯂꯤꯔꯤ꯫ "ꯑꯩꯅ ꯅꯥꯕ ꯇꯥꯔꯦ, ꯀꯥꯔꯛꯎ ꯍꯥꯏꯕꯗ ꯑꯃꯠꯇ ꯀꯥꯔꯛꯈꯤꯗꯦ꯫ ꯏꯁꯤꯡꯗ ꯃꯀꯣꯛ ꯂꯨꯞꯇꯨꯅ ꯑꯗꯨꯝ ꯁꯥꯟꯅꯩ꯫ ꯍꯧꯖꯤꯛ ꯑꯩꯒꯤ ꯇꯝꯄꯥꯛꯇ ꯊꯋꯥꯏ ꯌꯥꯎꯗ꯭ꯔꯕ ꯍꯛꯆꯥꯡ ꯑꯣꯏꯅ ꯅꯤꯡꯉꯥꯏꯗꯨꯅ ꯇꯨꯝꯂꯤꯕꯁꯦ ꯑꯩꯒꯤ ꯏꯆꯥꯅꯤꯄꯥ ꯌꯥꯏꯃꯅꯤ꯫ ꯃꯉꯥꯎ ꯌꯥꯝꯅ ꯊꯤꯕ꯫ ꯃꯥꯅ ꯏꯁꯤꯡꯁꯤꯗ ꯎꯞꯂꯒ ꯇꯥꯎꯈꯠꯂꯛꯄꯗ ꯐꯥꯒꯤ ꯑꯣꯏꯔꯕꯣꯏ ꯈꯜꯂꯨꯔꯦ꯫ ꯑꯗꯨꯒꯗꯤ꯫" ꯃꯈꯥ ꯇꯥꯕ ꯉꯝꯗ꯭ꯔꯦ ꯅꯨꯄꯤꯗꯨ ꯀꯞꯂꯤ꯫ ꯑꯃꯥꯏꯕ ꯃꯅꯤ ꯀꯧꯕ ꯆꯠꯈꯤꯕ ꯃꯄꯨꯔꯣꯏꯕꯗꯨꯁꯨ ꯑꯃꯥꯏꯕꯒ ꯂꯣꯏꯅꯅ ꯉꯥꯏꯍꯥꯛꯀꯤ ꯃꯇꯨꯡꯗ ꯌꯧꯔꯛꯂꯤ꯫ ꯄꯣꯏꯔꯩꯁꯨ ꯃꯄꯥ ꯊꯥꯅꯤꯜꯒ ꯃꯌꯨꯝꯗ ꯍꯜꯂꯛꯂꯝꯃꯤ꯫ ꯆꯥꯛ ꯆꯥꯊꯣꯛꯂꯕ ꯇꯨꯡꯗ ꯃꯇꯥꯎ ꯈꯥꯕꯒ ꯍꯧꯅꯗꯨꯅ ꯀꯣꯛꯆꯥꯎꯒꯤ ꯃꯌꯨꯝꯗ ꯊꯕꯛ ꯊꯧꯔꯝ ꯌꯥꯎꯔꯨꯅꯕꯒꯤꯗꯃꯛ ꯍꯥꯏꯗꯅ ꯆꯠꯈ꯭ꯔꯦ꯫ ꯂꯩꯀꯥꯏꯒꯤ ꯃꯤꯑꯣꯏ ꯄꯨꯝꯕ ꯃꯤꯄꯥꯏꯅꯩ꯫ ꯃꯆꯥ ꯃꯁꯨꯁꯤꯡꯗꯣ ꯏꯁꯤꯡ ꯂꯩꯕ ꯃꯥꯏꯀꯩꯗ ꯆꯠꯍꯜꯂꯝꯗꯦ꯫ ꯀꯣꯛꯆꯥꯎꯒꯤ ꯃꯉꯥꯅꯤ ꯁꯨꯕ ꯑꯁꯊꯤ ꯂꯧꯈꯠꯄꯒꯤ ꯊꯧꯔꯝ ꯂꯣꯏꯁꯤꯟꯈ꯭ꯔꯦ꯫ ꯁꯣꯔꯥꯠꯀꯤ ꯊꯕꯛ ꯏꯪꯈꯥꯡ ꯇꯧꯅꯅꯕ ꯆꯥꯎꯕꯅ ꯃꯈꯣꯏ ꯑꯅꯤꯕꯨ ꯑꯍꯤꯡ ꯌꯥꯔꯦꯛꯅꯕ ꯍꯥꯏꯔꯤ꯫ ꯆꯥꯎꯕꯅ, "ꯏꯕꯨꯡꯉꯣ ꯈꯥꯕ, ꯄꯣꯏꯔꯩ, ꯏꯄꯥꯒꯤ ꯅꯥꯛꯇ ꯃꯇꯝ ꯈꯔꯗꯤ ꯅꯈꯣꯏ ꯑꯅꯤ ꯂꯩꯔꯣ꯫ ꯏꯄꯥꯒꯤ ꯊꯃꯣꯏꯁꯦ ꯏꯆꯥ ꯑꯅꯤꯕꯨ ꯌꯦꯡꯂꯒ ꯄꯣꯊꯥꯕ ꯌꯥꯕ꯭ꯔꯥ ꯌꯦꯡꯂꯒꯦ꯫ ꯊꯃꯣꯏꯒꯤ ꯃꯩꯆꯥꯛꯅ ꯍꯦꯟꯕꯅ ꯅꯨꯄꯥ ꯑꯣꯏꯖꯔꯕꯁꯨ ꯆꯥꯎꯕ ꯃꯃꯤꯠꯇꯒꯤ ꯃꯄꯤ ꯁꯤꯟꯊꯔꯛꯏ꯫ ꯄꯣꯏꯔꯩ ꯑꯃꯗꯤ ꯈꯥꯕꯁꯨ ꯆꯥꯎꯕꯕꯨ ꯊꯦꯝꯖꯤꯟꯕꯤꯔꯤ꯫ ꯄꯣꯏꯔꯩꯅ, "ꯄꯥꯕꯨꯡ, ꯑꯩꯈꯣꯏ ꯂꯩꯔꯤꯕꯁꯤꯗꯤ꯫" "ꯄꯣꯏꯔꯩ, ꯂꯥꯛꯑꯣ, ꯏꯊꯟꯗ ꯏꯔꯣꯏꯕꯁꯤ ꯅꯨꯡꯉꯥꯏꯇꯤꯌꯦ꯫ ꯂꯥꯛꯑꯣꯃꯤ ꯅꯪꯕꯣ꯫" ꯀꯣꯛꯆꯥꯎꯅ ꯄꯣꯏꯔꯩꯒꯤ ꯃꯈꯨꯠ ꯄꯥꯏꯗꯨꯅ ꯄꯨꯔꯤ꯫ ꯄꯣꯏꯔꯩꯅ, "ꯏꯇꯥꯎ, ꯀꯗꯥꯏꯗꯅꯣ? ꯄꯥꯕꯨꯡ ꯍꯣꯏ ꯏꯃꯥ ꯍꯣꯏꯅ ꯆꯩꯅꯤꯌꯦ꯫" ꯀꯣꯛꯆꯥꯎꯅ, "ꯀꯩꯁꯨ ꯆꯩꯔꯣꯏ, ꯂꯥꯛꯑꯣ꯫" ꯂꯝꯕꯤꯗ ꯂꯩꯔꯝꯕ ꯎ ꯃꯔꯥ ꯑꯃꯗ ꯄꯟꯗꯨꯅ ꯇꯨꯁꯤꯟꯕꯗ ꯄꯣꯏꯔꯩ ꯃꯤꯀꯞ ꯊꯣꯛꯂꯛꯏ꯫ ꯅꯣꯡ ꯉꯥꯟꯗꯨꯅ ꯂꯩꯔꯝꯃꯤ꯫ ꯆꯥꯎꯕꯗ ꯌꯨꯝ ꯐꯥꯎꯕꯗꯪ ꯆꯠꯂꯨꯈꯤꯒꯦ ꯍꯥꯏꯔꯝꯗꯨꯅ ꯃꯌꯨꯝꯗ ꯂꯥꯛꯏ ꯄꯣꯏꯔꯩꯗꯨ꯫ ꯃꯨꯈꯤ ꯃꯥꯡꯒꯣꯟꯗ ꯐꯝꯗꯨꯅ ꯂꯩꯔꯝꯃꯤ꯫ ꯃꯁꯨꯕꯨ ꯎꯕꯗ ꯃꯨꯈꯤꯅ, "ꯍꯩꯃꯥ, ꯅꯄꯥꯕꯨꯡ ꯆꯥꯎꯕꯗ ꯍꯥꯏꯔꯝꯕ꯭ꯔꯣ ꯑꯌꯨꯛ ꯉꯟꯇꯥ ꯂꯥꯛꯏꯁꯤꯕꯣ?" ꯄꯣꯏꯔꯩꯅ, "ꯍꯥꯏꯔꯝꯃꯤ ꯑꯕꯣꯛ꯫ ꯑꯗꯣ ꯑꯕꯣꯛ, ꯋꯥ ꯑꯃꯇ ꯍꯪꯒꯦ꯫" ꯃꯨꯈꯤꯅ, "ꯀꯔꯤ ꯋꯥꯅꯣꯅꯦ? ꯍꯦꯛꯇ ꯍꯪꯉꯨꯅꯦ ꯏꯁꯨꯁꯤꯗꯤ꯫" ꯄꯣꯏꯔꯩ ꯃꯕꯣꯛꯀꯤ ꯃꯅꯥꯛꯇ ꯇꯞꯅ ꯐꯝꯊꯗꯨꯅ ꯍꯪꯉꯛꯏ, "ꯑꯕꯣꯛ, ꯀꯔꯥꯡꯒꯤ ꯇꯣꯔꯕꯥꯟ ꯃꯄꯥꯗ ꯂꯩꯔꯤꯕ ꯏꯁꯣꯔꯁꯦ ꯃꯇꯤꯛ ꯃꯌꯥꯏ ꯌꯥꯝꯅ ꯀꯟꯕ꯭ꯔꯥ ꯑꯕꯣꯛ?" ꯃꯨꯈꯤꯅ, "ꯌꯥꯝꯅ ꯂꯨꯏ꯫ ꯌꯥꯝꯅꯁꯨ ꯁꯥꯊꯤꯕ ꯀꯔꯥꯡ ꯆꯤꯡꯁꯤꯕꯨ ꯃꯥꯒꯤ ꯀꯣꯛꯊꯛꯇ ꯍꯥꯞꯇꯨꯅ ꯊꯝꯂꯤꯕꯅꯤ꯫" ꯏꯉꯛ ꯉꯛꯅ ꯄꯣꯏꯔꯩꯁꯨ, "ꯀꯩ ꯍꯥꯏꯕ ꯑꯕꯣꯛ?" ꯃꯨꯈꯤꯅ, "ꯊꯥꯏꯅ ꯑꯕꯣꯛꯅ ꯑꯉꯥꯡ ꯑꯣꯏꯔꯤꯉꯩ ꯃꯇꯝꯗ ꯑꯍꯜꯁꯤꯡꯅ ꯍꯥꯏꯔꯝꯃꯤ, ꯂꯥꯏꯗꯣ ꯅꯨꯄꯥꯅꯤ ꯍꯥꯏ꯫ ꯃꯀꯣꯛꯀꯤ ꯁꯔꯨꯛꯅ ꯅꯣꯡꯁꯥ ꯑꯣꯏꯕ, ꯑꯗꯨꯒ ꯃꯁꯥꯅ ꯃꯤꯑꯣꯏꯕ ꯑꯃꯒꯤ ꯃꯤꯇꯝ, ꯃꯈ꯭ꯋꯥꯡꯗꯒꯤꯅ ꯈꯣꯡꯗꯣꯟ ꯐꯥꯎꯕꯅ ꯉꯥ ꯑꯣꯏꯕ, ꯑꯗꯨꯒ ꯃꯈꯨꯠꯇ ꯇꯥ ꯑꯃꯁꯨ ꯄꯥꯏꯗꯨꯅ ꯀꯔꯥꯡ ꯆꯤꯡꯕꯨ ꯃꯀꯣꯛꯇ ꯍꯥꯞꯇꯨꯅ ꯇꯥꯎꯍꯜꯂꯤꯕꯅꯤ ꯍꯥꯏꯔꯝꯃꯤ꯫" ꯃꯕꯣꯛꯅ ꯂꯤꯔꯤꯕ ꯍꯥꯏꯔꯤꯕꯗꯨ ꯇꯥꯕꯗꯒꯤ ꯄꯣꯏꯔꯩ ꯍꯥꯟꯅꯗꯒꯤ ꯍꯦꯟꯅ ꯂꯥꯡꯇꯛꯅꯔꯛꯏ꯫ ꯈꯪꯅꯤꯡꯕꯅ ꯍꯦꯜꯂꯛꯂꯤ꯫ ꯃꯁꯨ ꯃꯕꯦꯟ ꯋꯥꯔꯤ ꯁꯥꯟꯅꯔꯤꯉꯩꯗ ꯃꯃꯥ ꯇꯝꯐꯥꯁꯨ ꯃꯣꯏꯔꯥꯡ ꯀꯩꯊꯦꯜꯗ ꯉꯥ ꯌꯣꯜꯂꯨꯔꯒ ꯍꯜꯂꯛꯏ꯫ ꯇꯝꯐꯥꯅ, "ꯏꯕꯨꯡꯉꯣ, ꯁꯣꯔꯥꯠꯇꯤ ꯀꯔꯤ ꯅꯨꯃꯤꯠꯇ ꯇꯥꯔꯦ?" ꯄꯣꯏꯔꯩꯅ, "ꯂꯥꯛꯂꯤꯕ ꯁꯒꯣꯜꯁꯦꯟ ꯅꯨꯃꯤꯠꯁꯤꯗ ꯇꯥꯔꯦ, ꯏꯃꯥ꯫" ꯇꯝꯐꯥꯅ, "ꯐꯔꯦ, ꯐꯔꯦ꯫ ꯏꯃꯥꯁꯨꯅꯦ, ꯍꯣꯔꯦꯜ ꯅꯨꯡꯊꯤꯟ ꯈꯔ ꯍꯪꯕꯤꯔꯨꯈꯤꯒꯦ꯫ ꯑꯣꯟꯊꯣꯛꯅꯁꯨ ꯐꯈ꯭ꯔꯕꯅꯤꯗꯀꯣ ꯏꯆꯥ ꯀꯣꯛꯆꯥꯎꯗꯣ꯫" ꯇꯝꯐꯥꯁꯨ ꯍꯥꯏꯅ ꯍꯥꯏꯅ ꯏꯃꯨꯡꯗ ꯆꯪꯈ꯭ꯔꯦ꯫ ꯅꯨꯡꯊꯤꯜꯒꯤ ꯃꯇꯝꯅꯤ꯫ ꯈꯥꯕ ꯃꯐꯤ ꯃꯔꯣꯜ ꯅꯥꯟꯅ ꯁꯦꯠꯇꯨꯅ ꯄꯣꯏꯔꯩꯕꯨ ꯀꯧꯕ ꯂꯥꯛꯏ꯫ ꯈꯥꯕꯅ, "ꯁꯠ ꯁꯠ ꯂꯣꯏꯁꯤꯜꯂꯣ, ꯉꯥꯏꯕꯗ ꯋꯥꯔꯝꯃꯅꯤ꯫" ꯄꯣꯏꯔꯩꯅ, "ꯑꯩ ꯅꯪꯗꯧꯅ ꯊꯤꯗꯤꯌꯦ, ꯂꯣꯏꯁꯤꯟꯕꯗ ꯃꯇꯝ ꯀꯨꯏꯅ ꯆꯪꯗꯦꯕ꯫" ꯈꯥꯕꯅ, "ꯍꯣꯏꯅꯦ, ꯐꯖꯕ ꯁꯛꯍꯦꯟꯕꯧ꯫" ꯏꯟꯈꯠꯂꯛꯄ ꯃꯇꯝ ꯑꯣꯏꯕꯅ ꯉꯥꯡꯅꯤꯡꯕꯗ ꯉꯥꯡꯉꯤ꯫ ꯑꯃꯅ ꯑꯃꯗ "ꯅꯪ ꯊꯤ, ꯑꯩꯅ ꯍꯦꯟꯅ ꯐꯖꯩ" ꯍꯥꯏꯅꯕ꯫ ꯅꯨꯡꯇꯤꯒꯤ ꯁꯨꯝ ꯎꯕꯅ ꯑꯃꯨꯛ ꯊꯥꯒꯠꯂꯨꯕꯒꯤ ꯃꯊꯧ ꯇꯥꯗ꯭ꯔꯦ ꯈꯟꯕꯅꯔ ꯈꯥꯕꯁꯨ ꯄꯣꯏꯔꯩꯗꯒꯤ ꯆꯥꯡ ꯇꯥꯗꯅ ꯐꯖꯕ ꯄꯥꯈꯪꯅꯤ꯫ ꯄꯥꯈꯪ ꯑꯅꯤꯗꯣ ꯍꯥꯏꯅꯈꯤꯕ ꯃꯐꯝꯗ ꯊꯥꯅꯈꯤꯕ ꯄꯨꯡꯐꯝ ꯑꯗꯨꯃꯛꯇꯗ ꯅꯨꯖꯥ ꯑꯣꯏꯕꯤꯒꯤ ꯃꯅꯥꯛ ꯇꯝꯅ ꯂꯥꯛꯂꯤ꯫ ꯁꯅꯨ ꯑꯃꯗꯤ ꯂꯥꯡꯂꯦꯟꯁꯨ ꯒꯨꯟꯃꯣꯍꯣꯔ ꯄꯥꯝꯕꯤꯒꯤ ꯃꯅꯥꯛꯇ ꯂꯩꯕ ꯎꯀꯨ ꯑꯃꯗ ꯐꯝꯗꯨꯅ ꯂꯩꯔꯝꯃꯤ꯫ ꯂꯝꯕꯤꯗ ꯂꯥꯛꯅ ꯂꯥꯛꯅ ꯈꯥꯕꯅ, "ꯄꯣꯏꯔꯩ, ꯅꯪꯒꯤꯁꯦ ꯈꯪꯖꯤꯟꯅꯗ꯭ꯔꯤꯕ꯭ꯔꯣ? ꯅꯠꯇ꯭ꯔꯒꯅ ꯏꯀꯥꯏꯔꯤꯕ꯭ꯔꯥ?" ꯏꯉꯛ ꯉꯛꯅ ꯄꯣꯏꯔꯩꯁꯨ, "ꯀꯩꯕꯨꯅꯣ ꯏꯇꯥꯎ? ꯑꯩ ꯒ꯭ꯌꯥꯟ ꯇꯥꯗ꯭ꯔꯦ꯫" ꯈꯥꯕꯅ, "ꯇꯥꯔꯣꯏꯌꯦ, ꯅꯪꯗꯤ ꯇꯥꯔꯣꯏꯌꯦ꯫ ꯑꯣ ꯂꯥꯡꯂꯦꯟꯅꯅꯦ, ꯅꯪꯕꯨ ꯅꯨꯡꯁꯤꯕꯤꯔꯤꯕꯁꯤ ꯁꯨꯃꯥꯏꯅ ꯅꯄꯨꯟꯁꯤꯗ ꯀꯅꯥꯅꯁꯨ ꯅꯨꯡꯁꯤꯕꯤꯔꯛꯂꯔꯣꯏ ꯍꯥꯏꯕ ꯈꯪꯂꯕ꯭ꯔꯥ ꯏꯇꯥꯎ?" ꯄꯣꯏꯔꯩꯅ, "ꯑꯁ ꯏꯇꯥꯎ, ꯈꯪꯉꯦꯃꯤ ꯃꯥꯅ ꯑꯩ ꯅꯨꯡꯁꯤ ꯍꯥꯏꯕꯁꯦ꯫ ꯑꯗꯨꯕꯨ ꯏꯃꯨꯡ ꯃꯅꯨꯡꯒꯤ ꯐꯤꯕꯝ ꯑꯋꯥꯕ ꯃꯌꯥꯝꯁꯤ ꯎꯕꯗ ꯑꯩꯗꯤ ꯅꯨꯡꯁꯤ ꯅꯤꯉꯣꯜꯒ ꯆꯪꯗꯦꯗ꯫" ꯁꯨꯝ ꯋꯥꯔꯤ ꯁꯥꯟꯅ ꯁꯥꯟꯅꯗꯨꯅ ꯂꯥꯛꯄꯅ ꯂꯥꯡꯂꯦꯟ ꯍꯣꯏꯒꯤ ꯃꯅꯥꯛ ꯌꯧꯁꯤꯜꯂꯛꯂꯤ꯫ ꯈꯥꯕꯅ, "ꯀꯌꯥꯝ ꯀꯨꯏꯔꯒꯦ ꯂꯥꯛꯄ?" ꯁꯅꯨꯅ, "ꯂꯥꯛꯇ ꯉꯥꯏꯔꯤꯌꯦ꯫" ꯁꯅꯨꯅ ꯂꯥꯡꯂꯦꯟꯗ ꯄꯣꯏꯔꯩꯒ ꯋꯥꯔꯤ ꯁꯥꯟꯅꯍꯧꯔꯣ ꯍꯥꯏꯕꯒꯤ ꯃꯑꯣꯡꯗ ꯏꯪꯒꯤꯠ ꯄꯤꯔꯛꯏ꯫ ꯂꯥꯡꯂꯦꯟꯁꯨ ꯍꯣꯏ ꯍꯥꯏꯕꯒꯨꯝꯅ ꯅꯣꯛꯐꯦꯠ ꯇꯧꯔꯛꯏ꯫ ꯈꯥꯕ ꯑꯃꯗꯤ ꯁꯅꯨ ꯑꯅꯤꯗꯣ ꯇꯣꯉꯥꯜꯅ ꯋꯥꯔꯤ ꯁꯥꯗꯨꯅ ꯆꯠꯈ꯭ꯔꯤ꯫ ꯄꯣꯏꯔꯩꯁꯨ ꯎꯄꯥꯏ ꯂꯩꯇ ꯂꯥꯡꯂꯦꯟꯗ ꯀꯧꯔꯛꯏ꯫ ꯄꯣꯏꯔꯩꯅ, "ꯀꯔꯤ ꯃꯊꯦꯜ ꯆꯥꯔꯛꯀꯦ, ꯂꯥꯡꯂꯦꯟ?" ꯂꯥꯡꯂꯦꯟꯅ, "ꯏꯔꯣꯝꯕ ꯆꯥꯔꯛꯑꯦ꯫ ꯑꯗꯣ ꯇꯥ ꯄꯣꯏꯔꯩꯗꯤ?" ꯄꯣꯏꯔꯩꯅ, "ꯀꯥꯡꯁꯣꯏ ꯆꯥꯔꯛꯏ꯫" ꯈꯥꯕ ꯑꯃꯗꯤ ꯁꯅꯨ ꯑꯅꯤꯗꯨ ꯋꯥꯔꯤ ꯁꯥꯕ ꯌꯥꯕ ꯁꯥꯗꯨꯅ ꯃꯌꯨꯝ ꯍꯟꯅꯕ ꯂꯥꯛꯂꯤ꯫ ꯁꯣꯝꯗꯅ ꯏꯀꯥꯏ ꯊꯤꯒꯟꯕ ꯊꯤꯒꯟꯕꯤ ꯑꯅꯤꯗꯣ ꯑꯦꯟꯁꯥꯡ ꯃꯊꯦꯜ ꯍꯪꯅꯕꯗꯒꯤ ꯍꯦꯟꯅ ꯑꯇꯩ ꯋꯥꯔꯤ ꯀꯔꯤꯁꯨ ꯁꯥꯟꯅꯗ ꯑꯁꯨꯝ ꯃꯌꯨꯝ ꯃꯌꯨꯝꯗ ꯍꯟꯅꯔꯛꯂꯤ꯫ ꯁꯅꯨꯅ, "ꯀꯩ ꯍꯥꯏꯅꯔꯒꯦ?" ꯂꯥꯡꯂꯦꯟ ꯏꯁꯧ ꯂꯥꯡ ꯂꯥꯡꯗꯨꯅ ꯈꯨꯝꯃꯛꯏ꯫ ꯂꯥꯡꯂꯦꯟꯅ, "ꯀꯗꯥꯏꯗꯒꯤ ꯋꯥꯔꯤꯅꯣ? ꯑꯦꯟꯁꯥꯡ ꯃꯊꯦꯜ ꯍꯪꯅꯔꯒ ꯂꯣꯏꯔꯦ꯫" ꯁꯣꯝꯗꯅ ꯄꯥꯈꯪ ꯑꯅꯤꯗꯣ ꯈꯥꯕꯅ, "ꯑꯦꯟꯁꯥꯡ ꯃꯊꯦꯜ ꯍꯪꯅꯅꯕ꯭ꯔꯣ ꯅꯣꯏ ꯑꯅꯤꯗꯪ ꯑꯩꯈꯣꯏꯅ ꯊꯝꯂꯝꯂꯤꯕꯗꯣ?" ꯄꯣꯏꯔꯩꯅ, "ꯏꯇꯥꯎ, ꯁꯥꯎꯔꯅꯨꯁꯤ꯫ ꯑꯩ ꯃꯊꯪꯗꯗꯤꯅꯦ ꯋꯥꯔꯤ ꯐꯖꯅ ꯁꯥꯔꯒꯦꯕ꯫ ꯑꯗꯣ ꯉꯁꯤꯒꯤꯗꯤ ꯑꯩꯒꯤ ꯋꯥꯈꯜꯁꯦ꯫" ꯈꯥꯕꯅ, "ꯀꯩꯗꯧꯔꯕ ꯅꯪꯒꯤ ꯋꯥꯈꯜꯗꯣ? ꯍꯥꯏꯔꯛꯑꯣ꯫" ꯑꯌꯨꯛꯇ ꯃꯕꯣꯛꯅ ꯂꯤꯔꯛꯄ ꯋꯥꯔꯤ ꯄꯨꯝꯕ ꯃꯇꯥꯎ ꯈꯥꯕꯗ ꯂꯤꯔꯤ꯫ ꯑꯉꯥꯡ ꯑꯣꯏꯔꯤꯉꯩꯗꯒꯤ ꯇꯤꯟꯅꯔꯛꯄ ꯃꯔꯨꯞꯅꯤ꯫ ꯂꯤꯡꯖꯦꯜ ꯈꯥꯕ ꯃꯥꯟꯅꯩ꯫ ꯄꯣꯏꯔꯩꯅ ꯌꯦꯡꯅꯤꯡꯕ ꯈꯪꯅꯤꯡꯕ ꯐꯥꯎꯕꯒꯨꯝꯅ ꯈꯥꯕꯁꯨ ꯐꯥꯎꯔꯝꯃꯤ꯫ ꯈꯥꯕꯅ, "ꯏꯇꯥꯎ, ꯑꯗꯨꯗꯤ ꯌꯦꯡꯅꯤꯡꯉꯤꯅꯦ꯫ ꯍꯧꯖꯤꯛ ꯐꯥꯎꯕ ꯂꯥꯏꯗꯣ ꯂꯩꯔꯝꯈꯤꯒꯗ꯭ꯔꯣ?" ꯄꯣꯏꯔꯩꯅ, "ꯉꯁꯤꯒꯤꯗꯤ ꯌꯨꯝꯗ ꯍꯜꯂꯁꯤ, ꯑꯗꯨꯒ ꯍꯌꯦꯡ ꯑꯌꯨꯛ ꯑꯉꯟꯕꯗꯅꯦ ꯌꯦꯡꯉꯨꯁꯤ꯫" ꯑꯅꯤꯗꯣ ꯃꯌꯨꯝ ꯃꯌꯨꯝꯗ ꯍꯟꯅꯔꯛꯂꯤ꯫ ꯃꯊꯪꯒꯤ ꯑꯌꯨꯛꯅꯤ꯫ ꯈꯥꯕ ꯑꯃꯗꯤ ꯄꯣꯏꯔꯩ ꯑꯅꯤꯗꯣ ꯍꯤ ꯑꯃ ꯍꯣꯟꯗꯨꯅ ꯀꯔꯥꯡꯁꯤꯡꯅ ꯂꯩꯔꯤꯕ ꯃꯥꯏꯀꯩ ꯑꯗꯣꯝ ꯇꯝꯅ ꯂꯥꯛꯏ꯫ ꯄꯣꯏꯔꯩꯅ, "ꯏꯇꯥꯎ, ꯀꯔꯝꯅ ꯌꯦꯡꯒꯅꯤ ꯑꯁꯤꯗꯤ?" ꯈꯥꯕꯅ, "ꯀꯔꯤꯒꯨꯝꯕ ꯏꯕꯨꯙꯧ ꯃꯍꯥꯛꯅ ꯑꯁꯦꯡꯕꯃꯛ ꯂꯩꯔꯕꯗꯤ, ꯃꯄꯥꯔꯤ ꯑꯣꯏꯕ ꯑꯩꯈꯣꯏꯒꯤ ꯃꯐꯝꯗ ꯊꯣꯛꯂꯛꯑꯣ ꯍꯥꯏꯁꯤ꯫" ꯋꯥꯍꯩ ꯑꯗꯨ ꯍꯥꯏꯕ ꯐꯥꯎꯕ ꯂꯣꯏꯗ꯭ꯔꯤ, ꯈꯪꯍꯧꯗꯕ ꯏꯔꯩ ꯑꯃꯅ ꯍꯨꯝꯂꯛꯄꯗ ꯃꯈꯣꯏ ꯑꯅꯤꯒꯤ ꯍꯤꯗꯨ ꯏꯔꯣꯜ ꯅꯨꯡꯗ ꯎꯞꯁꯤꯟꯈ꯭ꯔꯦ꯫ ꯁꯔꯤꯠ ꯁꯔꯥ ꯍꯩꯕ ꯈꯥꯕꯗꯤ ꯎꯞꯇꯨꯅ ꯂꯩꯔꯤꯕ ꯍꯤꯗꯨꯗꯒꯤ ꯃꯊꯛꯇ ꯂꯦꯞꯇꯨꯅ ꯄꯣꯏꯔꯩꯒꯤ ꯃꯥꯏꯀꯩꯕꯨ ꯌꯦꯡꯉꯤ꯫ ꯏꯁꯤꯡꯗ ꯑꯃꯨꯛ ꯏꯔꯨꯞꯇꯨꯅ ꯌꯦꯡꯕꯗꯁꯨ ꯄꯣꯏꯔꯩꯕꯨ ꯎꯗ꯭ꯔꯤ꯫ ꯈꯥꯕ ꯄꯣꯏꯔꯩꯕꯨ ꯊꯤꯕ ꯐꯪꯂꯛꯇꯕꯗꯨꯗ ꯄꯤꯔꯥꯡ ꯏꯍꯧꯔꯛꯏ꯫ ꯃꯁꯤꯜꯗ ꯁꯣꯜꯂꯛꯏ꯫ ꯈꯥꯕꯅ, "ꯏꯕꯨꯙꯧ, ꯅꯆꯥ ꯂꯥꯟꯖꯔꯦ꯫ ꯆꯩꯔꯥꯛ ꯄꯨꯝꯅꯃꯛ ꯏꯐꯝꯗ ꯄꯤꯕꯤꯌꯨ꯫ ꯑꯩꯒꯤ ꯏꯇꯥꯎ ꯄꯣꯏꯔꯩꯕꯨꯗꯤ ꯀꯟꯕꯤꯌꯨ꯫" ꯏꯔꯣꯏꯗꯨꯅ ꯃꯇꯥꯎ ꯈꯥꯕꯒꯤ ꯃꯅꯥꯛ ꯇꯝꯅ ꯆꯠꯀꯅꯤ ꯍꯥꯏꯕ ꯐꯥꯎꯕ ꯀꯥꯎꯔꯦ ꯄꯣꯏꯔꯩꯗꯣ꯫ ꯎꯔꯤꯕꯗꯣ ꯃꯪꯒ ꯆꯞ ꯃꯥꯟꯅꯔꯦ꯫ ꯏꯔꯣꯏꯗꯨꯅ ꯃꯇꯥꯎ ꯈꯥꯕꯒꯤ ꯃꯅꯥꯛꯇ ꯆꯠꯀꯅꯤ ꯍꯥꯏꯕ ꯐꯥꯎꯕ ꯀꯥꯎꯔꯦ ꯄꯣꯏꯔꯩ꯫ ꯎꯔꯤꯕꯗꯨꯗ ꯃꯪꯒ ꯆꯞ ꯃꯥꯟꯅꯈ꯭ꯔꯦ꯫ ꯃꯕꯣꯛꯅ ꯍꯥꯏꯈꯤꯕꯁꯤꯡ ꯑꯗꯨ ꯅꯥꯁꯣꯜ ꯄꯤꯛꯅ ꯇꯥꯔꯛꯏ꯫ ꯃꯨꯈꯤꯅ, ꯃꯀꯣꯛꯅ ꯅꯣꯡꯁꯥ ꯑꯣꯏꯕ, ꯃꯁꯥꯅ ꯃꯤ ꯑꯣꯏꯕ ꯑꯃꯒꯤ ꯃꯤꯇꯝ ꯑꯣꯏꯕ, ꯑꯗꯨꯒ ꯃꯈ꯭ꯋꯥꯡꯗꯒꯤꯅ ꯈꯣꯡꯗꯣꯟ ꯐꯥꯎꯕꯅ ꯉꯥ ꯑꯣꯏꯕ꯫ ꯑꯗꯨꯕꯨ ꯄꯨꯝꯅꯃꯛ ꯇꯥꯏꯑꯣꯟꯅꯔꯦ꯫ ꯏꯆꯝ ꯆꯝꯕ ꯇꯥꯏꯕꯪ ꯃꯤ ꯑꯣꯏꯕꯒꯤ ꯃꯤꯇꯝꯗ ꯃꯃꯤ ꯁꯥꯃꯤ ꯑꯣꯏꯅ ꯎꯔꯤ꯫ ꯄꯣꯏꯔꯩꯗꯣ ꯈꯪꯍꯧꯗꯅ ꯒ꯭ꯌꯥꯟ ꯃꯥꯡꯗꯨꯅ ꯎꯞꯄꯒ ꯇꯥꯎꯈꯠꯂꯛꯏ꯫ ꯏꯁꯤꯡꯗ ꯎꯞꯁꯤꯟꯗꯨꯅ ꯂꯩꯔꯝꯕ ꯍꯤꯗꯣ ꯈꯥꯕꯁꯨ ꯁꯥꯃꯨ ꯄꯥꯡꯒꯜ ꯄꯨꯊꯣꯛꯇꯨꯅ ꯅꯤꯌꯣꯝ ꯆꯨꯝꯅ ꯊꯝꯗꯨꯅ ꯃꯇꯥꯎꯕꯨ ꯍꯥꯞꯇꯨꯅ ꯃꯌꯨꯝ ꯃꯥꯏꯀꯩ ꯇꯝꯅ ꯍꯣꯟꯒꯠꯂꯛꯂꯤ꯫ ꯊꯥꯅꯤꯜꯁꯨ ꯃꯥꯏꯕ ꯃꯅꯤ ꯀꯧꯕ ꯆꯠꯈ꯭ꯔꯤ꯫ ꯇꯝꯐꯥ ꯃꯆꯥꯕꯨ ꯐꯤ ꯑꯀꯪꯕ ꯑꯃꯅ ꯀꯞ ꯀꯞꯇꯨꯅ ꯇꯩꯊꯣꯛꯄꯤꯔꯤ꯫ ꯃꯕꯣꯛ ꯃꯨꯈꯤꯁꯨ ꯂꯥꯏ ꯈꯣꯏꯔꯝꯕꯗ ꯆꯪꯒꯗꯕ ꯄꯣꯠꯂꯝ ꯆꯩꯔꯝꯁꯤꯡ, ꯇꯔꯦꯜ ꯄꯨꯡꯐꯥꯏꯅꯆꯤꯡꯕ ꯀꯌꯥ ꯁꯤꯜ ꯂꯥꯡꯗꯨꯅ ꯊꯝꯂꯤ꯫ ꯉꯥꯏꯍꯥꯛꯀꯤ ꯃꯇꯨꯡꯗ ꯊꯥꯅꯤꯜ ꯃꯥꯏꯕ ꯃꯅꯤꯒ ꯂꯣꯏꯅꯗꯨꯅ ꯂꯥꯛꯂꯤ꯫ ꯑꯃꯥꯏꯕ ꯃꯅꯤꯅ, "ꯊꯧꯗꯣꯛ ꯑꯁꯤ ꯀꯔꯝꯅ ꯊꯣꯛꯈꯤꯕꯅꯣ?" ꯈꯥꯕꯁꯨ ꯊꯣꯛꯈꯤꯕ ꯊꯧꯗꯣꯛꯇꯣ ꯑꯃꯠꯇ ꯆꯤꯠꯊꯗꯅ ꯂꯤꯔꯤ꯫ ꯂꯤꯔꯤꯕ ꯋꯥꯔꯤꯗꯣ ꯃꯨꯟꯅ ꯇꯥꯔꯕ ꯇꯨꯡꯗ ꯄꯣꯏꯔꯩꯒꯤ ꯃꯕꯨꯛꯇ ꯅꯝꯗꯨꯅ ꯌꯦꯡꯏ꯫ ꯀꯣꯛꯇ ꯑꯃꯨꯛ ꯄꯥꯏꯗꯨꯅ ꯌꯦꯡꯂꯕ ꯇꯨꯡꯗ ꯃꯅꯤꯅ, "ꯏꯆꯦ, ꯑꯉꯥꯡꯁꯦ ꯂꯝ ꯈꯔ ꯍꯦꯜꯂꯨꯕꯒꯤ ꯆꯩꯔꯥꯛ ꯐꯪꯕꯅꯤ꯫ ꯊꯣꯏꯅ ꯍꯦꯟꯅ ꯅꯨꯡꯁꯥ ꯊꯤꯅꯤꯡꯉꯥꯏ ꯑꯣꯏꯗꯦꯗ꯫" ꯃꯨꯈꯤꯅ, "ꯏꯕꯨꯡꯉꯣꯅ ꯎꯄꯥꯏ ꯑꯃ ꯇꯧꯗꯨꯅ ꯏꯁꯨꯕꯨ ꯋꯥꯈꯜ ꯑꯃꯨꯛꯇ ꯇꯥꯍꯟꯕꯤꯌꯨ꯫" ꯃꯅꯤꯅ, "ꯀꯔꯤꯁꯨ ꯇꯧꯔꯣꯏꯗ ꯏꯆꯦ꯫ ꯁꯨꯝꯗꯧꯕꯅꯤ꯫ ꯑꯉꯥꯡꯁꯤꯅ ꯊꯦꯡꯅꯔꯨꯔꯤꯕꯁꯤ ꯀꯔꯥꯡꯕꯨ ꯀꯣꯜꯂꯤꯕ ꯏꯕꯨꯙꯧ ꯈꯨꯃꯟ ꯄꯣꯛꯄꯅꯤ꯫ ꯍꯌꯦꯡ ꯑꯌꯨꯛ ꯑꯉꯟꯕꯗ ꯑꯩꯒ ꯅꯤꯄꯥ ꯃꯆꯥ ꯑꯅꯤ ꯑꯁꯤꯒ ꯄꯨꯟꯅ ꯆꯠꯇꯨꯅ ꯏꯕꯨꯙꯧ ꯈꯨꯃꯟ ꯄꯣꯛꯄꯒꯤ ꯈꯨꯕꯝꯗ ꯄꯨꯟꯁꯤꯕꯨ ꯊꯧꯅꯤꯖꯔꯨꯁꯤ꯫" ꯉꯥꯏꯍꯥꯛꯀꯤ ꯃꯇꯨꯡꯗ ꯄꯣꯏꯔꯩꯁꯨ ꯋꯥꯈꯜ ꯇꯥꯔꯛꯂꯝꯃꯤ꯫ ꯈꯥꯕꯁꯨ ꯃꯥꯒꯤ ꯃꯇꯥꯎ ꯄꯣꯏꯔꯩꯅ ꯒ꯭ꯌꯥꯟ ꯇꯥꯔꯛꯄꯗꯨ ꯎꯕꯗ ꯑꯁꯨꯛꯀꯤ ꯃꯇꯤꯛ ꯍꯔꯥꯎꯁꯤ꯫ ꯃꯥꯏꯕ ꯃꯅꯤꯁꯨ ꯂꯥꯏ ꯈꯣꯏꯔꯝꯕꯗ ꯆꯪꯒꯗꯕ ꯄꯣꯠꯂꯝꯁꯤꯡꯁꯨ ꯍꯥꯏꯔꯝꯗꯨꯅ ꯆꯠꯈ꯭ꯔꯦ꯫ ꯃꯊꯪꯒꯤ ꯅꯨꯃꯤꯠꯅꯤ꯫ ꯄꯣꯏꯔꯩ ꯑꯌꯨꯛ ꯉꯟꯅ ꯍꯧꯒꯠꯇꯨꯅ ꯏꯔꯨ ꯃꯥꯏꯊꯖꯔꯗꯨꯅ ꯐꯤꯔꯣꯜ ꯑꯁꯦꯡꯕ ꯁꯦꯠꯇꯨꯅ ꯈꯥꯕ ꯑꯃꯗꯤ ꯑꯃꯥꯏꯕ ꯃꯅꯤꯒ ꯂꯣꯏꯅꯗꯨꯅ ꯀꯔꯥꯡꯗ ꯆꯠꯇꯨꯅ ꯄꯨꯟꯁꯤꯕꯨ ꯊꯧꯅꯤꯖꯔꯨꯔꯕ ꯃꯇꯨꯡꯗ ꯃꯌꯨꯝꯗ ꯍꯜꯂꯛꯏ꯫ ꯇꯥꯝꯐꯥ ꯑꯃꯗꯤ ꯃꯨꯈꯤꯁꯨ ꯃꯪꯒꯣꯜꯗ ꯐꯝꯗꯨꯅ ꯋꯥꯔꯤ ꯁꯥꯟꯅꯔꯝꯃꯤ꯫ ꯃꯁꯨ ꯂꯥꯛꯄ ꯎꯕꯗ ꯃꯨꯈꯤꯅ, "ꯏꯁꯨ ꯍꯜꯂꯛꯂꯦꯗꯅ, ꯅꯁꯥꯗꯣ ꯀꯔꯤꯁꯨ ꯇꯧꯗ꯭ꯔꯦꯀꯣ?" ꯄꯣꯏꯔꯩ ꯐꯔꯦ ꯍꯥꯏꯕꯒꯤ ꯃꯇꯥꯒꯨꯝ ꯃꯉꯛꯇꯨ ꯅꯣꯝꯃꯤ꯫ ꯃꯨꯈꯤꯅ, "ꯐꯔꯦ, ꯐꯔꯦ, ꯄꯣꯊꯥꯖꯔꯨꯔꯣ꯫" ꯄꯣꯏꯔꯩ ꯃꯥꯒꯤ ꯀꯥꯗ ꯆꯪꯗꯨꯅ ꯋꯥꯈꯜ ꯈꯜꯂꯝꯃꯤ꯫ "ꯉꯔꯥꯡ ꯑꯩꯅ ꯎꯈꯤꯕꯗꯨꯕꯨ ꯀꯔꯤꯅꯣ?" ꯁꯨꯝ ꯈꯟꯅ ꯈꯟꯅ ꯄꯣꯏꯔꯩ ꯃꯤꯀꯞ ꯑꯃ ꯇꯨꯝꯊꯔꯨꯔꯤ꯫ ꯃꯃꯥ ꯇꯝꯐꯥꯅ ꯍꯧꯗꯣꯔꯛꯏ꯫ "ꯏꯕꯨꯡꯉꯣ, ꯍꯧꯒꯠꯂꯣꯁꯤ꯫ ꯏꯆꯥꯕꯨ ꯀꯩꯗꯧꯔꯒꯦ?" ꯁꯣꯔ ꯁꯥꯡꯅ ꯍꯥꯏꯐꯦꯠ ꯍꯣꯟꯗꯣꯛꯂꯒ ꯈꯨꯝꯃꯛꯏ꯫ "ꯀꯩꯁꯨ ꯇꯧꯗꯦꯗ ꯏꯃꯥ꯫" ꯇꯝꯐꯥꯅ, "ꯏꯃꯨꯡꯗ ꯁꯨꯝ ꯂꯩꯁꯤꯜꯂꯕꯗꯤꯅꯦ, ꯋꯥꯈꯜ ꯃꯌꯥꯝ ꯑꯃ ꯈꯟꯖꯤꯜꯂꯅꯤ꯫ ꯂꯣꯏꯁꯜꯂꯣ꯫" ꯄꯣꯏꯔꯩꯅ, "ꯀꯗꯥꯏꯗ ꯆꯠꯂꯨꯁꯤ ꯍꯥꯏꯕꯅꯣ ꯏꯃꯥ?" ꯇꯝꯐꯥꯅ, "ꯇꯥ ꯆꯥꯎꯕ ꯍꯣꯏꯗ ꯆꯠꯂꯨꯁꯤ꯫ ꯏꯆꯦ ꯂꯦꯝꯕꯤꯗꯣ ꯃꯁꯥ ꯌꯥꯝꯅ ꯁꯣꯛꯆꯤꯜꯂꯤ ꯍꯥꯏ꯫ ꯀꯔꯤ ꯍꯥꯏꯒꯗꯕꯅꯣ ꯈꯪꯗ꯭ꯔꯦ ꯏꯃꯥꯁꯨ꯫ ꯅꯪꯁꯨꯅꯦ, ꯍꯟꯗꯛ ꯅꯣꯡ ꯅꯤꯅꯤꯗꯤ ꯅꯄꯥꯕꯨꯡꯒꯤ ꯆꯥꯛ ꯊꯤꯟꯕꯗꯣ ꯆꯠꯂꯨꯔꯅꯨ꯫ ꯑꯌꯨꯛ ꯉꯟꯅ ꯊꯣꯡꯂꯒꯅꯦ, ꯅꯄꯥꯕꯨꯡꯗ ꯑꯗꯨꯝ ꯁꯤꯟꯅꯈ꯭ꯔꯒꯦ꯫" ꯃꯃꯥ ꯃꯆꯥ ꯑꯅꯤꯅ ꯂꯥꯛꯄꯗ ꯈꯥꯕꯁꯨ ꯂꯩꯔꯝꯃꯤ꯫ ꯄꯣꯏꯔꯩꯒꯤ ꯃꯃꯥ ꯃꯆꯥ ꯂꯥꯛꯄꯗꯨ ꯎꯕꯗ ꯆꯥꯎꯕꯅ, "ꯏꯕꯦꯝꯃ ꯇꯝꯐꯥ, ꯏꯕꯨꯡꯉꯣ ꯄꯣꯏꯔꯩꯁꯨ ꯌꯥꯎꯔꯤꯗꯅ꯫ ꯅꯪꯕꯨ ꯅꯁꯥ ꯈꯔ ꯐꯔꯕ꯭ꯔꯣ?" ꯄꯣꯏꯔꯩꯅ, "ꯈꯔ ꯐꯔꯦ ꯄꯥꯕꯨꯡ꯫" ꯇꯝꯐꯥꯅ, "ꯇꯥꯗ, ꯏꯆꯦꯕꯨ ꯀꯔꯣꯝꯗ ꯂꯩꯈꯤꯕꯒꯦ?" ꯆꯥꯎꯕꯅ, "ꯏꯃꯨꯡꯗ ꯂꯩꯍꯧꯕꯅꯤ꯫" ꯄꯣꯏꯔꯩꯁꯨ ꯂꯩꯔꯝꯂꯤꯕ ꯃꯇꯥꯎ ꯃꯌꯥꯝꯒ ꯂꯣꯏꯅꯗꯨꯅ ꯃꯥꯟꯇꯣꯞ ꯈꯟꯅꯕ ꯇꯧꯔꯤ꯫ ꯇꯝꯐꯥ ꯑꯃꯗꯤ ꯂꯦꯝꯕꯤꯁꯨ ꯏꯃꯨꯡꯗ ꯋꯥꯔꯤ ꯁꯥꯟꯅꯔꯝꯃꯤ꯫ ꯂꯦꯝꯕꯤꯅ, "ꯇꯝꯐꯥ, ꯏꯆꯦꯁꯦ ꯇꯧꯐꯝ ꯑꯃ ꯈꯪꯗ꯭ꯔꯦ꯫ ꯏꯆꯥ ꯅꯤꯄꯥꯗꯨ ꯂꯩꯔꯤꯕꯣꯏꯇ ꯃꯅꯤꯡꯉꯤ꯫" ꯋꯥꯍꯩꯁꯤ ꯍꯥꯏꯔꯒ ꯏꯟꯅꯐꯤꯒꯤ ꯐꯤꯖꯤ ꯑꯗꯨꯅ ꯁꯤꯟꯊꯔꯛꯂꯤꯕ ꯃꯤꯠꯂꯨ ꯄꯤꯔꯥꯡ ꯑꯗꯨ ꯇꯩꯊꯣꯛꯅꯕ ꯍꯣꯠꯅꯁꯤ꯫ ꯇꯝꯐꯥꯅ, "ꯇꯣꯛꯑꯁꯤ ꯏꯆꯦ, ꯅꯁꯥꯗꯣ ꯍꯦꯟꯅ ꯁꯣꯛꯆꯤꯜꯂꯅꯤꯌꯦ꯫" ꯉꯥꯏꯍꯥꯛ ꯋꯥꯔꯤ ꯁꯥꯔꯕ ꯇꯨꯡꯗ ꯇꯝꯐꯥꯁꯨ ꯃꯌꯨꯝ ꯆꯠꯅꯕ ꯃꯆꯥꯅꯤꯄꯥꯕꯨ ꯀꯧꯕ ꯊꯣꯛꯂꯛꯏ꯫ ꯁꯨꯃꯥꯡꯗ ꯂꯩꯍꯧꯕ ꯄꯥꯈꯪꯁꯤꯡ ꯑꯗꯨ ꯑꯃꯠꯇ ꯂꯩꯔꯝꯗ꯭ꯔꯤ꯫ ꯆꯥꯎꯕ ꯃꯊꯟꯇ ꯁꯨꯃꯥꯡ ꯃꯌꯥꯏꯗꯨꯗ ꯐꯝꯗꯨꯅ ꯄꯩꯌꯥ ꯁꯤꯗꯨꯅ ꯂꯩꯔꯝꯃꯤ꯫ ꯇꯝꯐꯥꯅ, "ꯇꯥꯗ, ꯑꯉꯥꯡꯁꯤꯡꯗꯤ ꯀꯔꯣꯝꯗ ꯆꯠꯈ꯭ꯔꯕꯅꯣ? ꯑꯃꯠꯇ ꯎꯗꯦꯅꯦ꯫" ꯆꯥꯎꯕꯅ, "ꯁꯣꯔꯥꯠ ꯅꯨꯃꯤꯠꯇ ꯁꯤꯖꯤꯟꯅꯅꯕ ꯀꯣꯔꯐꯨ ꯋꯥꯏꯕ ꯆꯠꯈꯤꯕꯅꯤꯅꯦ꯫ ꯑꯗꯣ ꯏꯕꯦꯝꯃ ꯇꯝꯐꯥ, ꯄꯣꯏꯔꯩꯁꯦ ꯁꯣꯔꯥꯠ ꯂꯣꯏꯗ꯭ꯔꯤꯕ ꯐꯥꯎꯕꯗꯤ ꯑꯩꯒꯤ ꯅꯥꯛꯇ ꯊꯝꯂꯒꯦ꯫ ꯋꯥꯐꯝꯁꯤꯗ ꯏꯕꯦꯝꯃ ꯇꯝꯐꯥꯒꯤ ꯀꯔꯤ ꯃꯣꯠ ꯂꯩꯕꯒꯦ?" ꯌꯨꯝꯗ ꯁꯨꯝ ꯂꯩꯔꯕꯗꯤ ꯊꯣꯛꯈꯤꯕ ꯊꯧꯗꯣꯛꯁꯤꯡ ꯑꯗꯨꯅ ꯋꯥꯈꯜ ꯂꯩꯅꯥ ꯑꯣꯏꯅꯔꯅꯤ ꯈꯟꯗꯨꯅ ꯈꯨꯝꯃꯛꯏ꯫ ꯇꯝꯐꯥꯅ, "ꯇꯥꯗ, ꯑꯀꯥꯏꯕ ꯀꯔꯤꯁꯨ ꯂꯩꯇꯦꯗ꯫ ꯃꯇꯥꯎꯁꯤꯡꯒ ꯂꯣꯏꯅꯗꯨꯅ ꯇꯥꯗꯒꯤ ꯌꯨꯝꯁꯤꯗ ꯁꯣꯔꯥꯠ ꯂꯣꯏꯕ ꯐꯥꯎꯕꯗꯤ ꯂꯩꯖꯔꯁꯅꯨ꯫" ꯆꯥꯎꯕꯒꯤ ꯃꯌꯨꯝꯗ ꯃꯆꯥꯕꯨ ꯂꯩꯕꯒꯤ ꯑꯌꯥꯕ ꯄꯤꯔꯝꯂꯒ ꯇꯝꯐꯥ ꯃꯌꯨꯝꯗ ꯍꯟꯈ꯭ꯔꯦ꯫ ꯀꯣꯔꯐꯨ ꯋꯥꯏꯕ ꯆꯠꯂꯤꯕ ꯄꯥꯈꯪ ꯃꯌꯥꯝ ꯑꯗꯨ ꯂꯝꯕꯤꯗ ꯆꯠꯅ ꯆꯠꯅ ꯀꯣꯔꯧꯅ, "ꯈꯥꯕ, ꯅꯪꯅ ꯍꯌꯦꯡ ꯊꯕꯛ ꯐꯕ ꯄꯥꯡꯒꯟ ꯀꯟꯕ ꯁꯥꯒꯅꯤ ꯈꯟꯕꯗꯅꯦ ꯑꯩꯗꯤ ꯃꯤꯠꯁꯦ ꯎꯏꯁꯜꯂꯒ ꯂꯩꯅꯤꯡꯂꯤ꯫" ꯍꯥꯏꯔꯛꯂꯤꯕ ꯋꯥꯍꯩ ꯑꯗꯨꯗ ꯄꯣꯏꯔꯩꯁꯨ ꯃꯇꯦꯡ ꯄꯥꯡꯁꯤꯜꯂꯛꯏ꯫ "ꯑꯦꯟꯁꯥꯡ ꯁꯦꯝꯕꯤꯁꯤꯡꯒꯤ ꯃꯃꯥꯡꯗ ꯑꯀꯟ ꯁꯥꯗꯣꯏꯅꯤꯅꯦ꯫" ꯀꯣꯔꯧ ꯑꯃꯗꯤ ꯄꯣꯏꯔꯩꯒꯤ ꯋꯥꯗꯨ ꯇꯥꯕꯗ ꯂꯝꯕꯤꯗ ꯆꯠꯃꯤꯟꯅꯔꯤꯕ ꯄꯥꯈꯪꯁꯤꯡ ꯑꯗꯨꯁꯨ ꯅꯣꯛꯂꯤ꯫ ꯈꯥꯕꯁꯨ ꯑꯔꯥꯏꯕ ꯅꯤꯄꯥ ꯅꯠꯇꯦ꯫ ꯃꯥꯕꯨ ꯅꯣꯛꯅꯔꯤꯕꯗꯨ ꯀꯔꯤꯁꯨ ꯈꯟꯗꯅ ꯈꯨꯝꯃꯛꯏ꯫ "ꯍꯣꯏꯅꯦ, ꯑꯩꯕꯨꯗꯤ ꯅꯨꯡꯁꯤꯕꯤ ꯃꯥꯒꯤ ꯃꯃꯥꯡꯗ ꯑꯀꯟ ꯁꯥꯖꯒꯦ꯫ ꯑꯗꯣ ꯑꯩꯈꯣꯏꯒꯤ ꯃꯁꯛ ꯃꯇꯧ ꯐꯖꯕ, ꯅꯨꯄꯤꯅ ꯅꯨꯡꯁꯤꯔꯤ ꯃꯇꯤꯛ ꯄꯣꯡꯕ ꯍꯦꯟꯕ ꯏꯕꯨꯡꯉꯣꯒꯤ ꯄꯣꯡꯕꯗꯨ ꯌꯦꯡꯗꯣꯏ ꯁꯔꯨꯛꯅꯦ, ꯑꯩ ꯑꯀꯟ ꯑꯗꯨꯝ ꯁꯥꯖꯒꯦ꯫" ꯄꯣꯏꯔꯩ ꯈꯥꯕꯗ ꯃꯃꯤꯠ ꯑꯗꯨ ꯄꯩꯅ ꯌꯦꯡꯉꯛꯏ꯫ ꯌꯦꯡꯂꯛꯂꯤꯕ ꯃꯤꯠꯌꯦꯡ ꯑꯗꯨ ꯎꯕꯗ ꯃꯃꯥꯟꯅꯕ ꯑꯃꯅ, "ꯃꯁꯛ ꯐꯖꯕ ꯃꯌꯥꯝꯒ ꯆꯠꯃꯤꯟꯅꯕꯁꯤ ꯅꯨꯄꯤ ꯐꯪꯗꯦ ꯍꯥꯏꯅꯕꯗꯣ ꯆꯨꯝꯕꯖꯥꯠꯅꯤ꯫" ꯀꯣꯔꯧꯅ, "ꯑꯗꯨꯅꯤꯅꯦ, ꯅꯪ ꯅꯨꯄꯤ ꯐꯪꯗ꯭ꯔꯤꯕꯗꯣ꯫" ꯄꯥꯈꯪ ꯃꯈꯩꯗꯣ ꯍꯔꯥꯎ ꯍꯔꯥꯎ ꯅꯣꯛꯇꯨꯅ ꯋꯥꯔꯤ ꯁꯥꯏ꯫ ꯑꯗꯨꯕꯨ ꯒ꯭ꯌꯥꯟ ꯇꯥꯔꯛꯄ ꯃꯤꯀꯨꯞꯇ ꯃꯇꯥꯎ ꯀꯣꯛꯆꯥꯎꯗꯤ ꯃꯈꯣꯏꯒꯤ ꯃꯔꯛꯇ ꯌꯥꯎꯗ꯭ꯔꯦ ꯈꯜꯂꯨꯕꯗ ꯃꯀꯥ ꯂꯥꯝꯂꯝꯕ ꯃꯥꯏꯊꯣꯡꯁꯤꯡ ꯑꯗꯨ ꯅꯤꯡꯉꯝꯗꯕ ꯃꯥꯏꯊꯣꯡ ꯑꯃꯗ ꯑꯣꯜꯂꯛꯏ꯫ ꯀꯣꯔꯧꯅ, "ꯏꯇꯥꯎ ꯀꯣꯛꯆꯥꯎꯗꯣ ꯅꯣꯛꯄ ꯌꯥꯝꯅ ꯄꯥꯝꯖꯕꯅꯤꯀꯣ꯫" ꯄꯣꯏꯔꯩꯅ, "ꯊꯥꯖꯗꯦꯀꯣ, ꯑꯁꯨꯝꯅ ꯑꯩꯈꯣꯏꯒꯤ ꯏꯔꯛꯇꯒꯤ ꯃꯍꯥꯛꯅ ꯂꯥꯞꯊꯣꯛꯈꯤꯒꯅꯤ ꯍꯥꯏꯕꯁꯦ꯫" ꯃꯇꯥꯎꯁꯤꯡꯒꯤ ꯅꯨꯡꯉꯥꯏꯇꯕ ꯃꯇꯧ ꯑꯗꯨꯗ ꯈꯥꯕꯅ ꯊꯦꯝꯖꯤꯟꯕꯤꯔꯛꯏ꯫ "ꯇꯣꯛꯑꯁꯤ ꯏꯇꯥꯎ, ꯅꯣꯡꯃꯗꯤ ꯑꯩꯈꯣꯏꯁꯨ ꯏꯇꯥꯎ ꯀꯣꯛꯆꯥꯎꯒꯨꯝꯅ ꯂꯩꯔꯝꯂꯦꯟꯗ ꯄꯨꯝꯅꯃꯛꯄꯨ ꯊꯥꯗꯣꯛꯇꯨꯅ ꯆꯠꯈꯤꯒꯗꯧꯔꯤꯕꯅꯤ꯫" ꯄꯣꯠ ꯆꯩ ꯋꯥꯏꯕ ꯂꯣꯏꯔꯗꯨꯅ ꯄꯥꯈꯪ ꯃꯌꯥꯝꯗꯨ ꯅꯨꯃꯤꯗꯥꯡ ꯇꯨꯝꯅꯕꯒꯤ ꯃꯐꯝ ꯁꯦꯝ ꯁꯥꯔꯤ꯫ ꯄꯣꯏꯔꯩꯅ, "ꯁꯨꯃꯥꯡꯗ ꯇꯨꯝꯕꯗꯤ ꯏꯪꯒꯅꯤꯌꯦ, ꯑꯗꯨꯅ ꯃꯥꯡꯒꯣꯜꯗ ꯑꯣꯏꯅ ꯄꯨꯂꯞ ꯇꯨꯝꯂꯁꯤ꯫" ꯄꯣꯏꯔꯩꯅ ꯍꯥꯏꯔꯤꯕꯗꯨꯁꯨ ꯃꯌꯥꯝ ꯌꯥꯅꯔꯗꯨꯅ ꯇꯨꯝꯅꯔꯤ꯫ ꯑꯍꯤꯡꯒꯤ ꯃꯇꯝꯅꯤ꯫ ꯄꯣꯏꯔꯩꯅ ꯃꯤꯀꯞ ꯊꯣꯛꯂꯛꯄꯗ ꯃꯇꯥꯎ ꯃꯌꯥꯝ ꯑꯗꯨ ꯂꯩꯔꯝꯗ꯭ꯔꯤ꯫ ꯂꯩꯆꯤꯜꯒꯤ ꯃꯄꯩꯅ ꯀꯨꯞꯁꯤꯟꯈꯤꯕꯅ ꯊꯥꯁꯤꯒꯤ ꯃꯉꯥꯜ ꯉꯥꯟꯗ꯭ꯔꯕ ꯃꯝꯂꯕ ꯑꯍꯤꯡ ꯑꯃꯁꯨ ꯑꯣꯏꯔꯝꯃꯤ꯫ ꯄꯣꯏꯔꯩ ꯍꯧꯒꯠꯇꯨꯅ ꯃꯇꯥꯎꯁꯤꯡꯕꯨ ꯀꯧ ꯀꯧꯗꯨꯅ ꯁꯨꯃꯥꯡ ꯑꯗꯣꯝꯗ ꯂꯥꯛꯂꯤ꯫ ꯄꯣꯏꯔꯩꯅ, "ꯏꯇꯥꯎ, ꯇꯥꯕ꯭ꯔꯣ ꯅꯣꯏꯕꯣ? ꯀꯗꯥꯏꯗ ꯂꯩꯒꯦ?" ꯑꯃꯝꯕ ꯃꯔꯛ ꯑꯗꯨꯗ ꯑꯁꯨꯝ ꯂꯥꯛꯄꯗ ꯀꯔꯤꯒꯨꯝꯕ ꯄꯣꯠꯁꯛ ꯑꯃꯗ ꯄꯟꯗꯨꯅ ꯇꯨꯁꯜꯂꯤ꯫ ꯄꯣꯏꯔꯩꯅ, "ꯑꯌꯣ ꯏꯃꯥ, ꯑꯁ, ꯑꯃꯝꯕ ꯃꯔꯛꯁꯤꯗ ꯀꯗꯥꯏꯗꯕꯨ ꯆꯠꯂꯤꯕꯅꯣ ꯃꯈꯣꯏꯁꯤꯡꯗꯨꯕꯣ?" ꯋꯥꯍꯩꯁꯤ ꯍꯥꯏꯔꯒ ꯄꯣꯏꯔꯩ ꯃꯈꯣꯡ ꯈꯨꯎ ꯑꯗꯨ ꯅꯥꯟ ꯅꯥꯟꯗꯨꯅ ꯃꯇꯥꯎꯁꯤꯡꯕꯨ ꯀꯧꯔꯤ꯫ ꯄꯣꯏꯔꯩꯅ, "ꯈꯥꯕ, ꯀꯣꯔꯧ, ꯊꯋꯥꯟ, ꯅꯣꯏꯕꯨ ꯀꯥꯏ ꯀꯥꯏꯗ ꯂꯩꯒꯦ?" "ꯁꯣꯝꯗ ꯂꯩꯌꯦ, ꯁꯣꯝꯗ!" ꯇꯥꯔꯤꯕ ꯈꯣꯟꯖꯦꯜ ꯑꯗꯨ ꯍꯥꯟꯅ ꯇꯥꯈ꯭ꯔꯕ ꯈꯣꯟꯖꯦꯜꯅꯤ꯫ ꯑꯗꯨꯕꯨ ꯀꯅꯥꯒꯤꯅꯣ ꯍꯥꯏꯕꯗꯤ ꯃꯥ ꯈꯪꯕ ꯉꯝꯗ꯭ꯔꯤ꯫ ꯑꯃꯨꯛꯀꯁꯨ ꯍꯥꯏꯔꯛꯏ, "ꯁꯣꯝꯗ ꯂꯥꯛꯑꯣ!" ꯄꯣꯏꯔꯩ ꯈꯣꯟꯖꯦꯜ ꯑꯗꯨꯒꯤ ꯃꯥꯏꯀꯩꯗ ꯈꯣꯡꯂꯩ ꯊꯨꯅ ꯂꯥꯛꯏ꯫ ꯎꯔꯦ, ꯂꯥꯞꯇꯛꯅ ꯇꯨꯡ ꯑꯣꯟꯊꯣꯛꯇꯨꯅ ꯀꯅꯥꯒꯨꯝꯕ ꯅꯤꯄꯥ ꯑꯃ ꯂꯦꯞꯂꯤꯕꯗꯨ꯫ ꯂꯦꯞꯂꯤꯕ ꯅꯤꯄꯥ ꯑꯗꯨꯅ, "ꯄꯣꯏꯔꯩ, ꯉꯁꯤꯗꯤ ꯀꯨꯏꯔꯕꯒꯤ ꯇꯨꯡꯗ ꯏꯕꯥꯅꯤ ꯊꯦꯡꯅꯔꯦꯀꯣ?" ꯍꯧꯖꯤꯛꯇꯤ ꯄꯣꯏꯔꯩ ꯒ꯭ꯌꯥꯟ ꯇꯥꯏ꯫ ꯈꯣꯟꯖꯦꯜ ꯑꯗꯨ ꯃꯥꯒꯤ ꯃꯇꯥꯎ ꯀꯣꯛꯆꯥꯎꯒꯤꯅꯤ꯫ ꯄꯣꯏꯔꯩ ꯀꯤꯕ ꯍꯦꯟꯕꯅ ꯋꯥ ꯉꯥꯡꯕꯁꯨ ꯊꯣꯛꯈꯤꯗ꯭ꯔꯤ꯫ ꯂꯩꯆꯤꯜ ꯃꯍꯥꯛꯁꯨ ꯊꯥꯖꯤꯒꯤ ꯃꯉꯥꯜꯕꯨ ꯀꯨꯏꯅ ꯀꯨꯞꯁꯤꯟꯗꯨꯅ ꯊꯝꯕ ꯉꯝꯗ꯭ꯔꯕ ꯃꯥꯜꯂꯤ꯫ ꯊꯥꯖꯤꯒꯤ ꯃꯉꯥꯜꯗꯨ ꯃꯌꯦꯛ ꯁꯦꯡꯅ ꯎꯔꯛꯂꯤ꯫ ꯇꯨꯡ ꯑꯣꯟꯊꯣꯛꯂꯝꯕ ꯀꯣꯛꯆꯥꯎꯗꯨ ꯄꯣꯏꯔꯩꯗ ꯃꯃꯥꯏ ꯑꯣꯟꯁꯤꯜꯂꯛꯏ꯫ ꯀꯣꯛꯆꯥꯎꯅ ꯂꯩꯈꯤꯗꯕ ꯅꯨꯃꯤꯠꯇ ꯑꯣꯏꯈꯤꯕ ꯑꯀꯤꯕ ꯁꯛꯇꯝ ꯑꯗꯨꯃꯛꯅꯤ ꯍꯧꯖꯤꯛ ꯄꯣꯏꯔꯩꯒꯤ ꯃꯤꯠꯃꯥꯡꯗ ꯎꯔꯤꯕ ꯁꯛꯇꯝꯁꯤ꯫ ꯄꯣꯏꯔꯩ ꯃꯃꯥꯏꯗꯨ ꯂꯩꯗꯨꯅ ꯆꯥꯎꯕꯒꯤ ꯃꯌꯨꯝ ꯇꯝꯅ ꯆꯦꯜꯂꯛꯄꯗ ꯉꯁꯥꯏ ꯃꯍꯥꯛꯅ ꯄꯟꯗꯨꯅ ꯇꯨꯁꯤꯟꯈꯤꯕ ꯃꯐꯝ ꯑꯗꯨꯗ ꯑꯃꯨꯛꯀꯁꯨ ꯇꯨꯁꯜꯂꯤ꯫ ꯍꯟꯗꯛꯇꯤ ꯃꯌꯦꯛ ꯁꯦꯡꯅ ꯎꯔꯤ ꯃꯇꯥꯎ ꯊꯋꯥꯟꯒꯤ ꯑꯁꯤꯕ ꯍꯛꯆꯥꯡꯗꯨ꯫ ꯇꯧꯐꯝ ꯈꯪꯗ ꯄꯣꯏꯔꯩ ꯀꯣꯏꯔꯥꯎ ꯂꯥꯎꯔꯛꯏ꯫ ꯄꯣꯏꯔꯩꯅ, "ꯈꯥꯕ! ꯈꯥꯕ! ꯀꯣꯔꯧ! ꯇꯥꯕ꯭ꯔꯣ? ꯊꯋꯥꯟꯁꯤ! ꯏꯇꯥꯎ ꯊꯋꯥꯟꯁꯤ!" ꯂꯥꯎꯅ ꯂꯥꯎꯅ ꯃꯃꯤꯠꯇꯒꯤ ꯃꯄꯤꯁꯨ ꯇꯥꯔꯛꯏ꯫ ꯁꯣꯝꯗꯅ ꯃꯥꯡꯒꯣꯜꯗ ꯇꯨꯝꯂꯝꯕ ꯈꯥꯕꯗꯨ ꯄꯣꯏꯔꯩꯅ ꯈꯣꯜꯂꯥꯎ ꯂꯥꯎꯕꯗꯨꯗ ꯃꯤꯀꯞ ꯊꯣꯔꯛꯂꯤ꯫ ꯇꯧꯔꯝꯂꯤꯕ ꯃꯑꯣꯡ ꯃꯇꯧ ꯑꯗꯨꯗ ꯃꯇꯥꯎꯁꯤꯡꯕꯨ ꯊꯥꯗꯣꯛꯇꯨꯅ ꯄꯣꯏꯔꯩꯒꯤ ꯃꯅꯥꯛꯇ ꯆꯦꯟꯁꯤꯜꯂꯛꯏ꯫ ꯈꯥꯕꯅ, "ꯏꯇꯥꯎ, ꯏꯇꯥꯎ ꯀꯩꯗꯧꯔꯒꯦ? ꯃꯈꯣꯡꯁꯤꯁꯨ ꯏ ꯊꯣꯛꯏꯅꯦ ꯇꯧꯔꯤꯁꯤ꯫" ꯄꯣꯏꯔꯩ ꯀꯞꯄ ꯂꯦꯞꯇꯦ, ꯃꯈꯨꯠ ꯊꯤꯟꯗꯨꯅ, "ꯏꯇꯥꯎ ꯊꯋꯥꯟ, ꯏꯇꯥꯎ ꯊꯋꯥꯟꯁꯤ!" ꯄꯣꯏꯔꯩꯅ ꯈꯨꯠ ꯊꯤꯜꯂꯤꯕ ꯃꯥꯏꯀꯩ ꯑꯁꯣꯝꯗ ꯃꯌꯥꯝ ꯄꯨꯂꯞꯅ ꯌꯦꯡꯉꯤ꯫ ꯁꯣꯔꯥꯠ ꯅꯨꯃꯤꯠꯇ ꯁꯤꯖꯤꯟꯅꯅꯕ ꯁꯤꯡ ꯃꯄꯨꯜ ꯈꯔ ꯂꯩꯕꯗꯨ ꯅꯠꯇꯅ ꯑꯇꯩ ꯀꯔꯤꯁꯨ ꯂꯩꯔꯝꯗꯦ꯫ ꯊꯋꯥꯟ ꯄꯣꯏꯔꯩꯒꯤ ꯃꯈꯨꯠ ꯑꯗꯨꯕꯨ ꯁꯦꯠꯅ ꯄꯥꯏꯁꯤꯟꯗꯨꯅ ꯑꯁꯨꯝꯅ ꯍꯥꯏꯔꯛꯏ, "ꯏꯇꯥꯎ, ꯑꯩ ꯁꯤꯗ ꯂꯩ꯫ ꯀꯩꯗꯧꯔꯒꯦ ꯅꯪꯕꯨ ꯏꯇꯥꯎ?" ꯊꯋꯥꯟꯒꯤ ꯁꯛꯇꯝꯗꯨ ꯎꯔꯕꯗ ꯉꯁꯥꯏ ꯊꯋꯥꯟꯒꯤ ꯑꯁꯤꯕ ꯍꯛꯆꯥꯡ ꯂꯩꯍꯧꯕ ꯃꯐꯝ ꯑꯗꯣꯝꯗ ꯌꯦꯡꯂꯛꯄꯗ ꯁꯤꯡ ꯃꯄꯨꯜ ꯑꯣꯏꯗꯨꯅ ꯂꯩꯔꯝꯃꯤ꯫ ꯃꯇꯧꯗꯨꯗ ꯄꯣꯏꯔꯩ ꯑꯉꯛꯄꯅ ꯄꯨꯡꯊꯟ ꯊꯟꯈ꯭ꯔꯦ꯫ ꯆꯥꯎꯕꯁꯨ ꯏꯃꯨꯡꯗꯒꯤ ꯊꯣꯛꯂꯛꯇꯨꯅ, "ꯍꯥꯏ, ꯀꯩꯗꯧꯅꯔꯒꯦꯅꯦ ꯅꯣꯏꯕꯣ?" ꯏꯃꯨꯡꯒꯤ ꯃꯤꯑꯣꯏꯁꯤꯡꯁꯨ ꯄꯥꯈꯠꯅꯕ ꯇꯥꯔꯦ ꯈꯟꯗꯨꯅ ꯀꯣꯔꯧꯅ, "ꯄꯥꯕꯨꯡ, ꯀꯩꯁꯨ ꯇꯧꯗꯦꯗ꯫ ꯄꯣꯏꯔꯩꯁꯦ ꯃꯄꯥꯜ ꯊꯣꯛꯄ ꯆꯠꯄꯗ ꯇꯨꯁꯤꯟꯕ ꯑꯗꯨꯏꯅꯤ꯫" ꯆꯥꯎꯕꯅ, "ꯏꯍꯦ, ꯐꯖꯅ ꯌꯦꯡꯉꯒ ꯆꯠꯅꯧꯅꯦ ꯅꯣꯏꯕꯣ꯫ ꯀꯌꯥꯝ ꯊꯤꯅ ꯁꯣꯛꯂꯒꯦ?" ꯄꯣꯏꯔꯩꯅ, "ꯀꯩꯁꯨ ꯍꯦꯟꯖꯤꯟꯅ ꯁꯣꯛꯄ ꯅꯠꯇꯦꯗ ꯄꯥꯕꯨꯡ꯫ ꯄꯥꯕꯨꯡ ꯄꯣꯊꯥꯕꯤꯔꯨꯔꯣ꯫" ꯊꯋꯥꯟꯅ, "ꯏꯇꯥꯎ, ꯑꯁꯣꯛꯄꯁꯤ ꯍꯥꯟꯅ ꯑꯃꯨꯛꯇꯪ ꯐꯍꯟꯁꯤ꯫" ꯈꯣꯟꯖꯦꯜ ꯇꯞꯅ ꯍꯥꯏꯔꯛꯏ꯫ ꯀꯣꯔꯧꯅ, "ꯁꯣꯔꯥꯠ ꯅꯛꯁꯤꯜꯂꯛꯄ ꯍꯥꯏꯕꯁꯤꯗꯤꯅꯦ, ꯑꯀꯤ ꯑꯈꯪ ꯈꯔ ꯅꯪꯕ ꯇꯥꯕꯅꯤ꯫" ꯄꯣꯏꯔꯩꯕꯨ ꯃꯇꯥꯎ ꯃꯌꯥꯝꯅ ꯄꯥꯈꯠꯂꯝꯕ ꯄꯨꯝꯕꯗꯨ ꯐꯥꯊꯕꯤꯗꯨꯅ ꯄꯣꯊꯥꯍꯟꯈ꯭ꯔꯦ꯫ ꯄꯣꯏꯔꯩ ꯄꯣꯊꯥꯈ꯭ꯔꯕ ꯇꯨꯡꯗ ꯈꯥꯕꯅ, "ꯉꯁꯥꯏꯗꯒꯤ ꯑꯩꯁꯨ ꯇꯨꯝꯕ ꯌꯥꯗꯕꯅꯤ, ꯑꯗꯨꯕꯨ ꯃꯥꯅ ꯁꯨꯃꯥꯏꯅ ꯍꯧꯒꯠꯂꯒ ꯆꯠꯂꯝꯒꯅꯤ ꯍꯥꯏꯕꯗꯤ ꯈꯜꯂꯨꯗꯕꯅꯤ꯫" ꯀꯣꯔꯧꯅ, "ꯑꯩꯁꯨ ꯉꯁꯥꯏꯗꯒꯤ ꯑꯉꯥꯡ ꯃꯌꯥꯝ ꯀꯞꯄꯒꯤ ꯈꯣꯟꯖꯦꯜ ꯈꯔꯗꯤ ꯇꯥꯔꯝꯕꯅꯤ, ꯑꯗꯨꯕꯨ ꯀꯔꯝꯅ ꯇꯨꯝꯊꯈꯤꯕꯅꯣ ꯍꯥꯏꯕꯗꯨꯗꯤ ꯈꯪꯍꯧꯗ꯭ꯔꯦ꯫" ꯊꯋꯥꯟꯅ, "ꯑꯀꯤꯕ ꯃꯌꯥꯝꯗꯨ ꯁꯨꯝ ꯈꯟꯖꯤꯜꯂꯕꯗꯤ ꯀꯤꯕ ꯇꯥꯕꯅꯤ꯫ ꯍꯌꯦꯡ ꯊꯕꯛ ꯌꯥꯝꯃꯤ, ꯄꯣꯊꯥꯔꯁꯤ꯫" ꯄꯥꯈꯪꯁꯤꯡꯗꯣ ꯄꯣꯊꯥꯅꯈ꯭ꯔꯦ꯫ ꯃꯊꯪꯒꯤ ꯅꯨꯃꯤꯠꯅꯤ꯫ ꯅꯨꯃꯤꯗꯥꯡ ꯋꯥꯏꯔꯝ ꯑꯣꯏꯁꯤꯜꯂꯛꯄꯒꯤ ꯑꯌꯨꯛ ꯇꯧꯕꯗ ꯅꯪꯍꯧꯗꯕ ꯊꯕꯛꯁꯤꯡ ꯑꯗꯣ ꯇꯧꯅꯔꯤ꯫ ꯂꯩꯁꯥꯕꯤꯁꯤꯡ ꯈꯔ ꯑꯃꯅ ꯏꯟꯁꯥꯡ ꯁꯦꯝꯂꯤ, ꯑꯗꯨꯒ ꯈꯔ ꯑꯃꯅ ꯁꯨꯃꯥꯡꯗꯣ ꯋꯥꯏ ꯁꯤꯠꯇꯨꯅ ꯋꯥꯏ ꯇꯩꯔꯤ꯫ ꯄꯥꯈꯪꯁꯤꯡ ꯑꯗꯨꯁꯨ ꯂꯩꯁꯥꯕꯤꯁꯤꯡꯅ ꯏꯁꯤꯡ ꯋꯥꯠꯂꯦ ꯍꯥꯏꯕꯗ ꯏꯁꯤꯡ ꯄꯤꯔꯤ꯫ ꯑꯗꯨꯕꯨ ꯈꯥꯕꯗꯤ ꯆꯅꯨꯒꯤ ꯃꯅꯥꯛꯇ ꯑꯦꯟꯁꯥꯡ ꯁꯦꯝꯕ ꯑꯣꯏꯅ ꯌꯥꯎꯁꯤꯟꯈ꯭ꯔꯦ꯫ ꯃꯇꯧꯗꯨ ꯎꯕꯗ ꯃꯃꯤꯠ ꯅꯥꯕ ꯄꯥꯈꯪ ꯈꯔ ꯑꯃꯗꯤ ꯑꯃꯅ ꯑꯃꯗ ꯆꯤꯔꯣꯜ ꯇꯧꯗꯨꯅ ꯂꯩꯅꯔꯤ꯫ ꯇꯈꯦꯜꯂꯩꯅ, "ꯇꯥ ꯈꯥꯕ, ꯀꯩꯅꯣꯝꯇ ꯍꯪꯒꯦ꯫" ꯈꯥꯕꯅ, ꯍꯪꯉꯣ꯫" ꯇꯈꯦꯠꯂꯩꯅ, "ꯇꯥ ꯄꯣꯏꯔꯩꯁꯦ ꯀꯩꯗꯧꯔꯒꯦ? ꯃꯥꯡꯒꯣꯜꯗ ꯃꯊꯟꯇ ꯇꯨꯃꯤꯟꯅ ꯐꯝꯃꯤꯁꯤꯕꯣ?" ꯁꯅꯥꯔꯩꯅ, "ꯁꯣꯝꯗ ꯇꯨꯃꯤꯟꯅ ꯂꯩꯕ ꯄꯥꯈꯪ ꯎꯔꯨꯕꯗꯒꯤ ꯏꯔꯥꯡ ꯂꯥꯡꯉꯝꯕ ꯂꯩꯁꯥꯕꯤ ꯑꯃꯁꯨ ꯇꯨꯃꯤꯟꯅ ꯂꯩꯈ꯭ꯔꯦ꯫" ꯍꯥꯏꯗꯣꯛꯀꯅꯨ ꯍꯥꯏꯕꯒꯤ ꯃꯇꯥꯒꯨꯝꯅ ꯁꯅꯥꯔꯩꯒꯤ ꯃꯈꯨꯠꯇ ꯈꯨꯖꯤꯟꯅ ꯁꯤꯛꯂꯛꯏ ꯂꯥꯡꯂꯦꯟꯅ꯫ ꯁꯅꯥꯔꯩꯁꯨ, "ꯑꯌꯣ ꯏꯃꯥ!" ꯆꯅꯨꯅ, "ꯀꯩꯗꯧꯔꯒꯦ?" "ꯀꯩꯁꯨ ꯇꯧꯗꯦꯗ꯫" ꯋꯥꯍꯩꯗꯣ ꯍꯥꯏꯔꯒ ꯃꯃꯤꯠ ꯍꯥꯏꯐꯦꯠ ꯐꯩꯅ ꯌꯦꯡꯉꯛꯏ ꯁꯅꯥꯔꯩꯗꯣ꯫ ꯁꯣꯝꯗꯅ ꯄꯣꯏꯔꯩ ꯃꯊꯟꯗ ꯋꯥꯈꯜ ꯈꯜꯂꯤ꯫ "ꯉꯔꯥꯡꯒꯤꯗꯨꯕꯨ ꯇꯁꯦꯡꯅ ꯇꯝꯅꯔꯤꯕ ꯍꯥꯏꯕꯗꯨꯔꯥ?" ꯅꯥꯀꯜꯗꯒꯤ ꯈꯥꯕꯅ, "ꯏꯇꯥꯎ, ꯂꯥꯛꯑꯣ꯫ ꯅꯪꯒꯤ ꯈꯣꯡꯗ ꯁꯣꯛꯏꯕꯅꯤꯅ ꯑꯇꯩ ꯊꯕꯛ ꯇꯧꯕꯗꯤ ꯌꯥꯔꯔꯣꯏ꯫ ꯑꯗꯨꯅ ꯑꯦꯟꯁꯥꯡ ꯑꯣꯏꯅ ꯁꯦꯝꯃꯨꯁꯤ꯫" ꯄꯣꯏꯔꯩꯅ, "ꯅꯣꯏ ꯑꯗꯨꯝ ꯇꯧꯔꯣ ꯏꯇꯥꯎ, ꯑꯩ꯫" ꯃꯈꯥ ꯇꯥꯕ ꯅꯪꯍꯟꯗ꯭ꯔꯤ ꯈꯥꯕꯅ꯫ "ꯁꯣꯔꯥꯠ ꯅꯛꯁꯤꯜꯂꯛꯄꯁꯦ ꯑꯐꯠꯇꯕ ꯂꯥꯏꯗꯤ ꯑꯗꯨꯝ ꯊꯣꯛꯄꯅꯤ꯫ ꯃꯗꯨꯅ ꯍꯦꯟꯅ ꯈꯟꯖꯤꯜꯂꯨꯅꯨ꯫ ꯂꯥꯛꯑꯣ꯫" ꯈꯥꯕꯅ ꯄꯣꯏꯔꯩꯕꯨ ꯅꯝꯗꯅ ꯑꯦꯟꯁꯥꯡ ꯁꯦꯝꯐꯝꯗ ꯄꯨꯔꯛꯇꯨꯅ ꯐꯝꯍꯜꯂꯤ꯫ ꯂꯩꯔꯝꯕ ꯂꯩꯁꯥꯕꯤ ꯃꯌꯥꯝ ꯑꯗꯨ ꯃꯁꯥꯅ ꯈꯪꯅ꯫ ꯆꯅꯨꯅ, "ꯇꯥ ꯈꯥꯕ, ꯏꯁꯤꯡ ꯈꯔ ꯁꯣꯛꯀꯠꯄꯤꯌꯣ, ꯑꯦꯟꯁꯥꯡꯁꯦ ꯆꯥꯝꯒꯦ꯫" ꯂꯩꯁꯥꯕꯤꯁꯤꯡꯗꯣ ꯃꯊꯪ ꯃꯊꯪ ꯆꯠꯅꯈ꯭ꯔꯦ꯫ ꯂꯥꯡꯂꯦꯟꯁꯨ ꯍꯧꯒꯠꯀꯦ ꯇꯧꯏ꯫ ꯆꯅꯨꯅ, "ꯂꯥꯡꯂꯦꯟ, ꯅꯪ ꯇꯣꯔꯕꯣꯠꯁꯦ ꯃꯀꯨ ꯈꯣꯛꯑꯝꯃꯣ꯫ ꯇꯥ ꯄꯣꯏꯔꯩ, ꯇꯣꯔꯕꯣꯠꯁꯦ ꯇꯪꯈꯥꯏ ꯑꯃꯨꯛꯇ ꯈꯥꯏꯗꯣꯛꯄꯤꯌꯨꯕ꯫" ꯄꯥꯈꯪ ꯂꯩꯁꯥꯕꯤ ꯑꯅꯤꯗꯣ ꯃꯊꯧ ꯑꯃꯃꯝ ꯄꯤꯁꯤꯟꯗꯨꯅ ꯊꯝꯂꯝꯃꯤ꯫ ꯄꯣꯏꯔꯩ ꯇꯣꯔꯕꯣꯠꯇꯣ ꯇꯪꯈꯥꯏ ꯇꯥꯊꯣꯛꯇꯨꯅ ꯂꯥꯡꯂꯦꯟꯗ ꯄꯤꯔꯛꯏ꯫ ꯇꯣꯔꯕꯣꯠ ꯃꯀꯨ ꯈꯣꯛꯅ ꯈꯣꯛꯅ ꯂꯥꯡꯂꯦꯟꯗꯣ ꯁꯨꯠ ꯁꯨꯠ ꯀꯞꯊꯣꯔꯛꯏ꯫ ꯃꯇꯧ ꯑꯗꯨꯗ ꯏꯄꯥ ꯄꯥꯈꯠꯅ ꯄꯣꯏꯔꯩꯅ, "ꯂꯥꯡꯂꯦꯟ, ꯀꯩꯗꯧꯔꯒꯦ? ꯈꯨꯠ ꯁꯣꯛꯈ꯭ꯔꯕ꯭ꯔꯣ?" ꯂꯥꯡꯂꯦꯟꯒꯤ ꯃꯈꯨꯠꯇ ꯇꯥ ꯄꯥꯏꯁꯤꯜꯂꯨꯏ꯫ ꯄꯥꯏꯔꯛꯀꯅꯨ ꯍꯥꯏꯕꯒꯤ ꯃꯑꯣꯡꯗ ꯃꯈꯨꯠ ꯑꯗꯨ ꯀꯟꯊꯣꯔꯛꯏ ꯂꯥꯡꯂꯦꯟꯁꯨ꯫ ꯀꯞꯅ ꯀꯞꯅ ꯍꯥꯏꯔꯛꯏ, "ꯑꯩꯕꯨ ꯀꯌꯥꯝ ꯀꯨꯏꯅ ꯏꯀꯥꯏ ꯈꯪꯗꯕꯤ ꯑꯣꯏꯍꯟꯈꯤꯗꯣꯏꯅꯣ? ꯅꯨꯡꯁꯤꯗ꯭ꯔꯕꯗꯤ ꯅꯨꯡꯁꯤꯗꯦ ꯑꯗꯨꯝ ꯁꯦꯡꯅ ꯍꯥꯏꯌꯨ꯫ ꯅꯨꯡꯇꯤꯒꯤ ꯑꯩꯅ ꯏꯇꯥꯁꯤꯡꯒ ꯅꯪꯕꯨ ꯉꯥꯏꯖꯕ, ꯑꯗꯨꯒ ꯑꯩꯅ ꯅꯪꯕꯨ ꯈꯟꯖꯕꯁꯦ ꯅꯍꯥꯛꯅ ꯈꯪꯕꯤꯗꯕꯁꯦ ꯑꯩ ꯇꯁꯦꯡꯅ ꯏꯀꯥꯏꯔꯛꯂꯦ꯫ ꯇꯥ ꯄꯣꯏꯔꯩꯒꯤ ꯃꯐꯝꯗꯒꯤ ꯑꯩ ꯂꯥꯞꯅ ꯆꯠꯈ꯭ꯔꯒꯦ꯫" "ꯀꯔꯤꯒꯤ ꯂꯥꯞꯅ ꯆꯠꯇꯣꯏꯅꯣ?" ꯃꯃꯥꯏ ꯅꯣꯟꯊꯗꯨꯅ ꯀꯞꯂꯝꯕ ꯂꯥꯡꯂꯦꯟ ꯏꯉꯛ ꯉꯛꯅ ꯅꯣꯟꯈꯠꯇꯨꯅ ꯄꯣꯏꯔꯩꯗ ꯌꯦꯡꯉꯛꯏ꯫ ꯄꯣꯏꯔꯩꯁꯨ ꯃꯈꯥ ꯇꯥꯔꯛꯏ, "ꯄꯥꯡꯗꯕ ꯄꯥꯈꯪ ꯑꯃ ꯑꯣꯏꯔꯨꯕꯅ ꯉꯁꯤꯗꯤ ꯅꯪꯕꯨ ꯀꯞꯍꯜꯂꯤ꯫ ꯑꯗꯨꯕꯨ ꯃꯇꯨꯡ ꯇꯥꯔꯛꯄ ꯄꯨꯟꯁꯤ ꯈꯣꯡꯆꯠꯇꯗꯤ ꯅꯪꯕꯨ ꯍꯔꯥꯎ ꯅꯨꯡꯉꯥꯏꯕꯒꯤ ꯄꯤ ꯅꯠꯇꯅ ꯑꯋꯥꯕꯒꯤ ꯄꯤꯔꯥꯡꯗꯤ ꯁꯤꯟꯊꯍꯜꯂꯣꯏ꯫ ꯑꯩꯕꯨ ꯊꯥꯖꯧ꯫ ꯂꯥꯡꯂꯦꯟ, ꯑꯩ ꯅꯪꯕꯨ ꯊꯃꯣꯏ ꯁꯦꯡꯅ ꯅꯨꯡꯁꯤ꯫" ꯑꯦꯟꯁꯥꯡ ꯆꯥꯕ ꯂꯣꯏꯔꯗꯨꯅ ꯂꯩꯁꯥꯕꯤꯁꯤꯡ ꯑꯗꯨꯁꯨ ꯈꯥꯕꯒ ꯂꯣꯏꯅꯅ ꯂꯥꯛꯂꯤ꯫ ꯂꯥꯞꯅ ꯎꯔꯤ ꯂꯥꯡꯂꯦꯟ ꯑꯃꯗꯤ ꯄꯣꯏꯔꯩ ꯑꯅꯤꯗꯣ ꯅꯣꯛ ꯅꯣꯛꯇꯨꯅ ꯋꯥꯔꯤ ꯁꯥꯕꯗꯣ꯫ ꯃꯈꯣꯏ ꯑꯅꯤꯒꯤ ꯃꯇꯧꯗꯨ ꯎꯕꯗ ꯑꯁꯨꯛ ꯀꯨꯏꯅ ꯃꯈꯣꯏ ꯑꯅꯤꯒꯤ ꯄꯟꯊꯨꯡꯇꯕꯨ ꯉꯥꯏꯖꯔꯛꯄꯤ ꯃꯇꯥꯁꯤꯡ ꯑꯃꯗꯤ ꯈꯥꯕꯁꯨ ꯉꯝꯈꯩ ꯂꯩꯇꯅ ꯍꯔꯥꯎꯖꯩ꯫ ꯃꯇꯝ ꯃꯥꯅ ꯀꯅꯥꯕꯨꯁꯨ ꯉꯥꯏꯗꯦ꯫ ꯅꯣꯡꯃ ꯍꯧꯈꯤ, ꯅꯤꯅꯤ ꯍꯧꯈꯤ꯫ ꯀꯣꯛꯆꯥꯎꯒꯤ ꯁꯣꯔꯥꯠꯁꯨ ꯂꯣꯏꯁꯤꯟꯈ꯭ꯔꯦ꯫ ꯆꯥꯎꯕꯒꯤ ꯃꯌꯨꯝꯗ ꯂꯩꯔꯝꯕ ꯄꯥꯈꯪ ꯃꯌꯥꯝ ꯑꯗꯣ ꯃꯌꯨꯝ ꯃꯌꯨꯝꯗ ꯍꯟꯅꯈ꯭ꯔꯦ꯫ ꯅꯨꯃꯤꯗꯥꯡꯒꯤ ꯃꯇꯝꯅꯤ꯫ ꯊꯔꯣꯅ, "ꯏꯃꯥꯒꯤ ꯏꯕꯨꯡꯉꯣ ꯈꯥꯕ, ꯇꯥꯕ꯭ꯔꯣ ꯅꯪꯕꯣ? ꯆꯥꯛꯁꯤ ꯏꯪꯈꯤꯕ ꯇꯥꯔꯦꯅꯦ꯫ ꯆꯥꯊꯣꯛꯎꯔꯣ ꯂꯥꯎꯅꯦ ꯅꯪꯕꯣ꯫" ꯈꯥꯕꯁꯨ, "ꯂꯥꯛꯑꯦ ꯏꯃꯥ꯫" ꯆꯥꯛꯈꯨꯝꯗ ꯆꯪꯒꯦ ꯍꯦꯛ ꯇꯧꯕꯒ ꯃꯄꯥꯜꯗꯒꯤ, "ꯈꯥꯕ! ꯏꯇꯥꯎ ꯈꯥꯕ!" ꯇꯥꯔꯤꯕ ꯈꯣꯟꯖꯦꯜꯗꯨ ꯄꯣꯏꯔꯩꯒꯤꯅꯤ꯫ ꯈꯥꯕꯁꯨ ꯃꯄꯥꯜꯗ ꯊꯣꯛꯂꯛꯏ꯫ "ꯀꯩꯗꯧꯔꯒꯦ ꯏꯇꯥꯎ?" ꯄꯣꯏꯔꯩꯅ, "ꯄꯥꯕꯨꯡꯗꯣ ꯂꯥꯡ ꯀꯥꯏꯕ ꯆꯠꯈꯤꯕꯅꯤ꯫ ꯑꯗꯨ ꯍꯧꯖꯤꯛ ꯐꯥꯎꯕ ꯍꯜꯂꯛꯇ꯭ꯔꯤ꯫ ꯏꯕꯥꯅꯤ ꯑꯃꯨꯛꯇ ꯌꯦꯡꯃꯤꯟꯅꯔꯨꯁꯤ꯫" ꯃꯇꯥꯎꯒꯤ ꯋꯥꯕꯨ ꯀꯔꯝꯅ ꯍꯦꯛꯇꯣꯛꯀꯅꯤ? ꯃꯥꯡꯒꯣꯜꯗꯒꯤ ꯃꯃꯥꯗ ꯍꯥꯏꯐꯦꯠ ꯂꯥꯎꯗꯨꯅ ꯍꯥꯏꯔꯝꯃꯤ, "ꯏꯃꯥ, ꯑꯩ ꯏꯇꯥꯎ ꯄꯣꯏꯔꯩꯒ ꯑꯁ꯭ꯋꯥꯏ ꯐꯥꯎꯕ ꯆꯠꯂꯨꯈꯤꯒꯦ꯫" ꯊꯔꯣꯅ, "ꯆꯥꯛꯁꯤ ꯆꯥꯔꯒ ꯆꯠꯂꯨꯅꯦ ꯅꯪꯕꯣ꯫" ꯃꯃꯥꯅ ꯍꯥꯏꯔꯤꯕꯗꯨ ꯇꯥꯔꯝꯗꯅ ꯑꯗꯨꯃꯛ ꯆꯠꯈ꯭ꯔꯦ꯫ ꯂꯝꯕꯤꯗꯅꯤ ꯈꯥꯕꯅ, "ꯏꯇꯥꯎ, ꯅꯍꯥꯟꯈꯩꯗꯤ ꯃꯥꯃꯗꯣ ꯉꯟꯅ ꯍꯜꯂꯛꯄꯗꯥꯏꯅꯦ?" ꯃꯃꯥꯡ ꯊꯪꯗꯨꯅ ꯆꯠꯂꯤꯕ ꯄꯣꯏꯔꯩꯗꯨ ꯄꯥꯎꯈꯨꯝ ꯑꯃꯠꯇ ꯄꯤꯔꯛꯇꯦ꯫ ꯈꯥꯕꯁꯨ ꯇꯥꯗ꯭ꯔꯕꯣꯏ ꯅꯤꯡꯗꯨꯅ ꯑꯃꯨꯛ ꯍꯪꯒꯦ ꯇꯧꯕꯗ ꯎꯔꯤ ꯄꯣꯏꯔꯩꯒꯤ ꯃꯈꯣꯡꯗꯨ ꯂꯩꯕꯥꯛ ꯊꯦꯡꯗꯕꯒꯨꯝ ꯇꯧꯔꯤꯕꯗꯨ꯫ ꯉꯁꯥꯏ ꯃꯈꯩ ꯈꯟꯖꯤꯜꯂꯨꯗꯦ ꯈꯥꯕꯁꯨ꯫ ꯄꯣꯏꯔꯩꯗꯣ ꯉꯁꯤ ꯃꯁꯥ ꯀꯟꯅ ꯉꯝꯗꯦ ꯍꯥꯏꯗꯨꯅ ꯂꯝꯕꯤꯗ ꯃꯃꯥ ꯇꯝꯐꯥꯒ ꯊꯦꯡꯅꯕꯗ ꯍꯥꯏꯔꯝꯕꯗꯨ꯫ ꯑꯄꯪꯕ ꯄꯥꯈꯪꯗꯤ ꯅꯠꯇꯦ ꯈꯥꯕ꯫ ꯆꯠꯂꯝꯕꯗꯨ ꯂꯦꯞꯄꯤ꯫ ꯑꯗꯨꯒ ꯇꯨꯡ ꯐꯠ ꯑꯣꯟꯗꯨꯅ ꯃꯈꯣꯡ ꯑꯅꯤꯒꯤ ꯀꯥꯔꯛꯇ ꯅꯣꯟꯊꯗꯨꯅ ꯌꯦꯡꯉꯤ꯫ ꯎꯔꯤ, ꯃꯥꯡꯗ ꯆꯠꯂꯤꯕꯗꯨ ꯄꯣꯏꯔꯩ ꯅꯠꯇꯦ, ꯃꯨꯁꯤꯟ ꯃꯨꯕ ꯃꯤꯑꯣꯏꯕꯒꯤ ꯃꯤꯇꯝ ꯑꯣꯏꯕ ꯑꯃ ꯆꯠꯂꯤꯕꯗꯨ꯫ ꯈꯥꯕ ꯀꯤꯃꯟꯗꯨꯅ ꯃꯐꯝ ꯑꯗꯨꯗꯒꯤ ꯆꯦꯜꯂꯛꯄꯗ ꯂꯝꯕꯤꯗ ꯇꯥꯔꯝꯕ ꯑꯆꯧꯕ ꯅꯨꯡ ꯑꯃꯗ ꯄꯟꯗꯨꯅ ꯈꯣꯡꯕꯥꯜꯗꯨꯗ ꯇꯨꯁꯜꯂꯤ꯫ ꯁꯣꯝꯗꯅ ꯊꯔꯣ ꯃꯆꯥꯅ ꯍꯜꯂꯛꯃꯟꯗ꯭ꯔꯕꯗꯨꯗ ꯃꯆꯥꯅꯨꯄꯤ ꯂꯥꯏꯖꯒ ꯂꯣꯏꯅꯗꯨꯅ ꯈꯥꯕꯕꯨ ꯊꯤꯕ ꯄꯣꯏꯔꯩꯒꯤ ꯃꯌꯨꯝꯗ ꯂꯥꯛꯏ꯫ ꯃꯃꯥ ꯃꯆꯥ ꯑꯅꯤꯗꯨ ꯂꯥꯛꯄꯗ ꯃꯥꯡꯒꯣꯜꯗ ꯃꯨꯈꯤ ꯀꯞꯇꯨꯅ ꯂꯩꯔꯝꯃꯤ꯫ ꯃꯇꯧꯗꯨꯗ ꯊꯔꯣ ꯆꯪꯁꯤꯟꯗꯨꯅ ꯍꯪꯉꯤ, "ꯏꯅꯦ, ꯀꯩꯗꯧꯕ ꯌꯥꯎꯔꯒꯦ ꯏꯅꯦ?" ꯃꯨꯈꯤ ꯀꯞꯅ ꯀꯞꯅ ꯍꯥꯏꯔꯛꯏ, "ꯏꯕꯦꯝꯃ ꯊꯔꯣ, ꯏꯁꯨ ꯅꯨꯄꯥꯗꯨ ꯍꯧꯖꯤꯛ ꯐꯥꯎꯕ ꯊꯤꯕ ꯈꯪꯗꯅ ꯃꯥꯡꯈ꯭ꯔꯦ꯫" ꯊꯔꯣꯅ, "ꯀꯌꯥꯝ ꯀꯨꯏꯔꯒꯦ ꯍꯥꯏꯔꯤꯁꯤꯕꯨ ꯏꯅꯦ?" ꯃꯨꯈꯤꯅ, "ꯑꯌꯨꯛꯇꯒꯤ ꯃꯁꯥ ꯀꯟꯅ ꯉꯝꯗꯗꯅ ꯐꯃꯨꯡꯗ ꯍꯤꯞꯇꯨꯅ ꯂꯩꯔꯤꯕꯅꯤ꯫ ꯃꯃꯥꯅ ꯆꯥꯛ ꯆꯥꯅꯕ ꯀꯧꯕ ꯆꯪꯕꯗ ꯂꯩꯔꯝꯗ꯭ꯔꯦ ꯍꯥꯏꯗꯅ ꯏꯕꯨꯡꯉꯣ ꯃꯅꯤꯒ ꯂꯣꯏꯅꯗꯨꯅ ꯏꯆꯥ ꯅꯤꯄꯥꯒ ꯏꯃꯧ ꯅꯨꯄꯤꯒ ꯃꯈꯣꯏ ꯑꯍꯨꯝ ꯊꯤꯕ ꯆꯠꯈꯤꯕꯅꯤ꯫ ꯏꯅꯦꯁꯦ, ꯏꯅꯦꯁꯦ ꯇꯧꯐꯝ ꯈꯪꯗ꯭ꯔꯦ꯫" ꯊꯔꯣꯅ, "ꯀꯔꯤ ꯍꯥꯏꯕ ꯏꯅꯦ?" ꯊꯔꯣ ꯄꯥꯈꯠꯄꯅ ꯃꯁꯥꯗꯨ ꯅꯤꯛꯄ ꯍꯧꯔꯛꯂꯤ꯫ ꯃꯤꯠꯂꯨ ꯄꯤꯔꯥꯡꯁꯨ ꯏꯍꯧꯔꯛꯏ꯫ ꯂꯥꯏꯖꯅ, "ꯑꯕꯣꯛ, ꯇꯥꯆꯧꯗꯤ ꯂꯥꯛꯂꯝꯗꯕ꯭ꯔꯣ?" ꯃꯨꯈꯤꯅ, "ꯈꯥꯕꯗꯣ ꯉꯁꯤꯗꯤ ꯂꯥꯛꯇꯦ ꯍꯥꯏꯗꯅ ꯑꯩꯈꯣꯏꯁꯨ ꯍꯥꯏꯅꯔꯝꯂꯤꯕꯅꯤ꯫ ꯏꯁꯨꯗꯨꯕꯨ ꯀꯩꯗꯧꯍꯧꯒꯦ?" ꯊꯔꯣꯁꯨ ꯄꯥꯈꯠꯅ ꯍꯥꯏꯔꯛꯏ꯫ ꯊꯔꯣꯅ, "ꯏꯅꯦ, ꯆꯥꯛ ꯆꯥꯔꯝꯗꯥꯏꯗ ꯃꯄꯥꯜꯗ ꯄꯣꯏꯔꯩꯒ ꯑꯁ꯭ꯋꯥꯏ ꯐꯥꯎꯕꯗꯪ ꯆꯠꯂꯨꯒꯦ ꯍꯥꯏꯔꯝꯂꯒ ꯊꯣꯛꯈꯤꯕꯗꯒꯤ ꯍꯧꯖꯤꯛ ꯐꯥꯎꯕ ꯍꯜꯂꯛꯃꯟꯗꯕꯗꯒꯤ ꯍꯪꯕ ꯂꯥꯛꯂꯤꯕꯁꯤꯅꯤ꯫" ꯋꯥꯍꯩꯗꯨ ꯇꯥꯕꯗ ꯃꯨꯈꯤ ꯏꯉꯛ ꯉꯛꯅ, "ꯀꯔꯤ ꯍꯥꯏꯕ? ꯀꯔꯤꯅꯣ ꯉꯁꯤꯒꯤ ꯅꯨꯃꯤꯠꯁꯤꯗ ꯇꯧꯔꯤꯕ ꯃꯇꯧꯁꯤꯕꯣ?" ꯁꯣꯝꯗꯅ ꯄꯣꯏꯔꯩ, "ꯏꯃꯥ, ꯑꯩ ꯏꯁꯥꯁꯤ ꯌꯥꯝꯅ ꯉꯝꯗꯦ꯫ ꯄꯥꯕꯨꯡꯗꯣ ꯑꯗꯨꯝ ꯂꯥꯛꯆꯁꯅꯤ꯫ ꯏꯕꯥꯅꯤ ꯌꯨꯝꯗ ꯍꯜꯂꯁꯤ꯫" ꯄꯣꯏꯔꯩꯒꯤ ꯃꯃꯥꯡꯗ ꯆꯠꯂꯤꯕ ꯃꯃꯥꯗꯣ ꯆꯠꯂꯝꯕꯗꯣ ꯆꯞ ꯂꯦꯞꯇꯨꯅ ꯅꯥꯀꯜꯗ ꯍꯧꯔꯤꯕ ꯈꯣꯡꯅꯥꯡ ꯄꯥꯝꯕꯤ ꯑꯗꯨꯗ ꯃꯈꯣꯡ ꯃꯈꯨꯠꯁꯤꯡꯗꯨ ꯁꯥ ꯑꯃꯒꯤ ꯃꯑꯣꯡꯗ ꯐꯟꯇꯣꯛꯇꯨꯅ ꯑꯁꯨꯛꯀꯤ ꯃꯇꯤꯛ ꯊꯨꯅ ꯀꯥꯈꯠꯈꯤꯔꯝꯃꯤ꯫ ꯃꯑꯣꯡꯗꯨ ꯎꯕꯗ ꯄꯣꯏꯔꯩ ꯂꯩꯃꯥꯏꯗ ꯍꯥꯏꯊꯈ꯭ꯔꯦ꯫ ꯇꯝꯐꯥꯅ, "ꯑꯣꯖꯥ ꯃꯥꯏꯕ, ꯏꯆꯥ ꯅꯤꯄꯥꯗꯨꯕꯨ ꯀꯗꯣꯝꯗ ꯂꯩꯔꯝꯒꯗꯕꯅꯣ?" ꯃꯅꯤꯅ, "ꯄꯥꯈꯠꯀꯅꯨ ꯏꯕꯦꯝꯃ, ꯂꯣꯛꯇꯥꯛ ꯄꯥꯠꯀꯤ ꯂꯝꯕꯤꯗ ꯁꯨꯡꯁꯣꯏ ꯁꯣꯏꯗꯅ ꯂꯩꯔꯝꯒꯅꯤ꯫ ꯃꯣꯏꯕꯨ ꯄꯨꯔꯤꯕ ꯂꯥꯏ ꯑꯁꯤ ꯑꯃꯥꯡꯕꯅꯤ, ꯇꯤꯟꯃꯨ ꯂꯥꯏꯃꯨ꯫" ꯑꯁꯨꯝ ꯂꯥꯛꯄꯗ ꯈꯥꯕꯅ ꯆꯦꯜꯂꯛꯄꯗꯨ ꯎꯔꯤ꯫ ꯑꯁꯣꯝꯗ ꯈꯥꯕꯁꯨ ꯃꯃꯥꯡꯗ ꯂꯥꯛꯂꯤꯕ ꯇꯝꯐꯥ, ꯊꯥꯅꯤꯜ ꯑꯃꯗꯤ ꯑꯃꯥꯏꯕ ꯃꯅꯤ ꯎꯕꯗ ꯄꯥꯈꯠꯄ ꯑꯀꯤꯕ ꯃꯌꯥꯝꯗꯣ ꯈꯔ ꯃꯈꯩꯗꯤ ꯐꯔꯝꯃꯤ꯫ ꯊꯥꯅꯤꯜꯅ, "ꯈꯥꯕ, ꯅꯪꯗꯤ ꯃꯐꯝꯁꯤꯗ?" ꯈꯥꯕ ꯀꯤꯕ ꯍꯦꯟꯃꯟꯕꯅ ꯈꯣꯟꯖꯦꯜ ꯊꯣꯛꯇ꯭ꯔꯦ꯫ ꯀꯞꯄꯒ ꯍꯥꯏꯔꯛꯏ, "ꯃꯥꯃ, ꯄꯣꯏꯔꯩ ꯃꯥꯟꯕ ꯑꯃꯅ ꯑꯩꯕꯨ ꯄꯨꯗꯨꯅ ꯆꯠꯂꯨꯔꯤꯕꯅꯤ꯫" ꯋꯥꯍꯩꯗꯨ ꯇꯥꯕꯗ ꯑꯃꯥꯏꯕ ꯃꯅꯤ ꯒ꯭ꯌꯥꯟ ꯇꯥꯔꯗꯨꯅ, "ꯏꯕꯦꯝꯃ ꯇꯝꯐꯥ, ꯑꯉꯥꯡꯁꯤꯒ ꯂꯣꯏꯅꯗꯨꯅ ꯌꯨꯝꯗ ꯍꯜꯂꯝꯃꯨ꯫ ꯏꯕꯨꯡꯉꯣ ꯊꯥꯅꯤꯜ, ꯆꯠꯁꯤ ꯂꯥꯛꯑꯣ꯫" ꯈꯥꯕ ꯑꯃꯗꯤ ꯇꯝꯐꯥ ꯑꯅꯤꯗꯨ ꯌꯨꯝꯂꯣꯝꯗ ꯆꯠꯈ꯭ꯔꯦ꯫ ꯑꯃꯥꯏꯕ ꯃꯅꯤ ꯑꯃꯗꯤ ꯊꯥꯅꯤꯜ ꯈꯣꯡꯂꯩ ꯊꯨꯅ ꯂꯥꯛꯄꯗ ꯄꯣꯏꯔꯩꯁꯨ ꯈꯣꯡꯅꯥꯡ ꯄꯥꯝꯕꯤ ꯑꯗꯨꯒꯤ ꯃꯈꯣꯡꯗ ꯒ꯭ꯌꯥꯟ ꯃꯥꯡꯗꯨꯅ ꯇꯥꯔꯒ ꯂꯩꯔꯝꯂꯦ꯫ ꯃꯅꯤꯅ, "ꯏꯕꯨꯡꯉꯣ, ꯅꯆꯥꯅꯤꯄꯥꯁꯤ ꯄꯨꯔꯛꯎ꯫ ꯃꯐꯝꯁꯤꯗ ꯀꯨꯏꯅ ꯄꯟꯊꯗꯨꯅ ꯂꯩꯕ ꯐꯠꯇꯦ꯫" ꯅꯥꯀꯜ ꯑꯃꯔꯣꯝꯗꯅ ꯃꯤꯄꯥꯏꯔꯕ ꯊꯔꯣ ꯑꯃꯗꯤ ꯂꯥꯏꯖꯁꯨ ꯈꯥꯕꯕꯨ ꯎꯕꯗ ꯈꯔ ꯃꯈꯩꯗꯤ ꯐꯔꯝꯃꯤ꯫ ꯑꯗꯨꯕꯨ ꯄꯣꯏꯔꯩꯒꯤ ꯃꯥꯏꯀꯩꯕꯨ ꯌꯦꯡꯕꯗꯤ ꯂꯦꯞꯂꯝꯗꯦ꯫ ꯎꯔꯦ, ꯊꯥꯅꯤꯜꯅ ꯃꯆꯥ ꯄꯣꯏꯔꯩꯕꯨ ꯂꯦꯡꯖꯨꯝꯗ ꯍꯥꯞꯇꯨꯅ ꯄꯨꯔꯛꯂꯤꯕꯗꯨ꯫ ꯑꯃꯥꯏꯕ ꯃꯅꯤꯅ, "ꯏꯆꯦ, ꯑꯉꯥꯡ ꯑꯅꯤꯁꯤꯒꯤ ꯗꯁꯥꯁꯦ ꯑꯁꯨꯛꯀꯤ ꯃꯇꯤꯛ ꯐꯠꯇ꯭ꯔꯤ꯫ ꯃꯈꯣꯏꯅ ꯂꯣꯛꯇꯥꯛ ꯏꯌꯥꯏꯗ ꯍꯤ ꯎꯞꯄ ꯅꯨꯃꯤꯠꯇꯨꯗ ꯌꯨꯝ ꯃꯥꯏꯀꯩ ꯂꯥꯛꯐꯝꯗ ꯍꯧꯕ ꯈꯣꯡꯅꯥꯡ ꯄꯥꯝꯕꯤꯗꯨꯗ ꯂꯩꯕ ꯑꯃꯥꯡꯕ ꯂꯥꯏ ꯈꯔ ꯃꯈꯣꯏ ꯑꯅꯤꯒꯤ ꯇꯨꯡ ꯏꯟꯅꯗꯨꯅ ꯁꯥꯌꯣꯜ ꯑꯃ ꯂꯧꯗꯨꯅ ꯃꯈꯣꯏꯕꯨ ꯇꯠꯇꯅ ꯃꯐꯝ ꯑꯗꯣꯝꯗ ꯄꯨꯅꯕ ꯍꯣꯠꯅꯔꯤ꯫" ꯃꯥꯏꯕꯒꯤ ꯋꯥꯍꯩꯗꯨ ꯇꯥꯕꯗ ꯈꯥꯕꯅ, "ꯁꯥꯌꯣꯟ ꯍꯥꯏꯕ, ꯑꯣꯖꯥ ꯃꯥꯏꯕ?" ꯃꯅꯤꯅ, "ꯁꯥꯌꯣꯟ꯫ ꯉꯁꯥꯏ ꯅꯪꯕꯨ ꯄꯨꯗꯨꯅ ꯆꯠꯂꯤꯕꯗꯨ ꯄꯣꯏꯔꯩ ꯅꯠꯇꯦ꯫ ꯂꯥꯏ ꯑꯗꯨꯅ ꯄꯣꯏꯔꯩꯒꯤ ꯁꯛꯂꯣꯟ ꯂꯧꯗꯨꯅ ꯅꯪꯕꯨ ꯄꯨꯔꯤꯕꯅꯤ꯫" ꯈꯥꯕꯅ, "ꯑꯗꯨꯗꯤ ꯏꯇꯥꯎ ꯀꯣꯛꯆꯥꯎꯁꯨ ꯐꯠꯇ꯭ꯔꯕ ꯂꯥꯏ ꯑꯁꯤꯅ ꯊꯋꯥꯏ ꯂꯧꯕ ꯑꯣꯏꯒꯗ꯭ꯔꯥ?" ꯃꯅꯤꯅ, "ꯅꯠꯇꯦ꯫ ꯃꯥꯗꯤ ꯂꯣꯛꯇꯥꯛꯇ ꯃꯐꯝ ꯃꯇꯝ ꯆꯥꯗꯅ ꯂꯥꯏꯔꯦꯜ ꯑꯣꯛꯅꯔꯨꯕꯗꯒꯤ ꯂꯩꯈꯤꯗꯕꯅꯤ꯫" ꯃꯨꯈꯤꯅ, "ꯏꯕꯨꯡꯉꯣ ꯃꯅꯤ, ꯏꯁꯨ ꯅꯨꯄꯥꯁꯦ ꯑꯃꯨꯛꯇ ꯀꯟꯕꯤꯌꯨ꯫" ꯃꯅꯤꯅ, "ꯀꯔꯤꯁꯨ ꯇꯧꯔꯣꯏꯗ ꯏꯆꯦ, ꯃꯈꯣꯏꯅ ꯍꯦꯛꯇ ꯉꯝꯕ ꯌꯥꯕ ꯅꯠꯇꯦ꯫ ꯅꯨꯃꯤꯗꯥꯡ ꯑꯁꯤꯗ ꯂꯥꯏꯒꯤ ꯊꯧꯔꯝ ꯀꯌꯥ ꯑꯃ ꯇꯧꯗꯨꯅ ꯄꯣꯏꯔꯩꯁꯨ ꯋꯥꯈꯜ ꯇꯥꯔꯛꯇꯨꯅ ꯂꯥꯏ ꯈꯣꯏꯔꯝꯕꯗꯨ ꯌꯥꯎꯔꯤ꯫ ꯃꯅꯤꯅ ꯃꯥꯏꯀꯩ ꯑꯗꯣꯝꯗ ꯅꯈꯣꯏ ꯑꯅꯤ ꯆꯍꯤ ꯑꯃꯃꯨꯛꯇꯤ ꯆꯠꯀꯅꯨ꯫ ꯃꯔꯝꯗꯤ ꯇꯤꯟꯃꯨ ꯂꯥꯏꯃꯨ ꯍꯥꯏꯕꯁꯤ ꯅꯈꯣꯏꯒꯤ ꯊꯋꯥꯏ ꯂꯧꯅꯕ ꯍꯣꯠꯅꯕꯗ ꯁꯛꯂꯣꯟ ꯀꯌꯥ ꯑꯃ ꯂꯧꯗꯨꯅ ꯅꯈꯣꯏꯕꯨ ꯃꯐꯝ ꯑꯗꯣꯝꯗ ꯄꯨꯗꯨꯅ ꯊꯋꯥꯏ ꯂꯧꯒꯗꯧꯔꯤꯕꯅꯤ꯫ ꯑꯃꯥꯏꯕ ꯃꯅꯤꯅ ꯐꯖꯅ ꯈꯣꯏꯔꯨꯝꯈꯤꯕꯗꯒꯤ ꯈꯥꯕ ꯑꯃꯗꯤ ꯄꯣꯏꯔꯩ ꯍꯥꯟꯅꯒꯤ ꯄꯨꯟꯁꯤꯗ ꯏꯪꯅ ꯆꯤꯛꯅ ꯍꯤꯡꯕ ꯄꯨꯟꯁꯤ ꯑꯃ ꯑꯣꯏꯈꯤ꯫ ꯑꯗꯨꯕꯨ ꯑꯃꯥꯏꯕꯅ ꯍꯥꯏꯔꯝꯕꯒꯤ ꯃꯇꯨꯡ ꯏꯟꯅ ꯂꯣꯛꯇꯥꯛꯀꯤ ꯃꯥꯏꯀꯩ ꯑꯗꯣꯝꯗ ꯆꯍꯤ ꯑꯃꯃꯨꯛꯀꯤ ꯆꯥꯡꯗꯤ ꯃꯈꯣꯏ ꯑꯅꯤꯕꯨ ꯏꯃꯨꯡ ꯃꯅꯨꯡꯒꯤ ꯃꯤꯑꯣꯏꯁꯤꯡꯅ ꯆꯠꯍꯟꯈꯤꯗꯦ꯫ ꯁꯌꯣꯜ ꯍꯥꯏꯔꯤꯕ ꯋꯥꯔꯤ ꯑꯁꯤ ꯃꯇꯥꯡ ꯑꯁꯤꯗ ꯂꯣꯏꯁꯤꯟꯖꯔꯤ꯫ ꯋꯥꯔꯤ ꯑꯁꯤ ꯄꯥꯊꯣꯛꯆꯕ ꯃꯇꯝꯗ ꯁꯣꯏꯈꯤ ꯂꯥꯟꯈꯤꯕ ꯌꯥꯎꯔꯕꯁꯨ ꯃꯌꯥꯝꯅ ꯉꯥꯛꯄꯤꯒꯅꯤ꯫ ꯑꯃꯨꯛꯀ ꯍꯟꯅ ꯕꯤꯀꯥꯁ NBSꯅ ꯃꯌꯥꯝꯕꯨ ꯏꯀꯣꯛ ꯅꯣꯟꯅ ꯈꯨꯔꯨꯝꯖꯔꯤ꯫